ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯀꯩꯁꯥꯝ ꯄꯤꯌꯥꯔꯤ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯃꯇꯝ ꯃꯥꯁꯨ ꯊꯦꯡꯖꯤꯟꯈ꯭ꯔꯦꯗꯣ꯫ ꯑꯃꯝꯕ ꯃꯔꯛ ꯑꯗꯨꯗ ꯂꯩꯃ ꯀꯩꯊꯦꯜ ꯆꯠꯂꯨꯕꯒꯤ ꯍꯜꯂꯛꯏ꯫ ꯁꯟꯒꯥꯔꯤ ꯐꯪꯍꯧꯗꯕꯒꯤ ꯇꯂꯤ ꯇꯂꯤ ꯍꯜꯂꯛꯂꯝꯃꯤ꯫ ꯎꯃꯪ ꯑꯗꯨꯒꯤ ꯃꯅꯥꯛ ꯐꯥꯎꯔꯒ ꯆꯠꯅꯤ ꯈꯟꯕꯗ ꯎꯃꯪ ꯑꯁꯤ ꯈꯔ ꯍꯥꯏꯅꯕꯅꯤ꯫ "ꯑꯁ, ꯑꯩꯕꯨ ꯇꯟꯗꯤ ꯇꯜꯂꯦꯗ, ꯊꯦꯡꯖꯤꯟꯈ꯭ꯔꯦ ꯇꯧꯔꯤꯁꯦ꯫ ꯄꯣꯠ ꯌꯣꯟꯅꯕ ꯍꯣꯠꯅꯔꯤꯉꯩꯗ ꯁꯟ ꯒꯥꯔꯤꯁꯨ ꯐꯪꯍꯧꯗꯒꯨꯝ ꯎꯃꯪ ꯑꯁꯤꯒꯤ ꯃꯌꯥ ꯂꯥꯜꯂꯒ ꯆꯠꯇꯣꯏꯁꯦ ꯀꯤꯗꯤ ꯀꯤꯔꯦꯗ꯫" ꯍꯦꯂꯣꯏ ꯑꯍꯜꯅ, "ꯉꯁꯤꯗꯤ ꯑꯔꯥꯛꯄ ꯃꯤ ꯑꯃꯒꯤ ꯃꯁꯥꯗ ꯍꯦꯛꯇ ꯆꯪꯂꯒꯦ꯫ ꯀꯨꯏꯔꯦ ꯇꯥꯏꯕꯪ ꯆꯤꯟꯖꯥꯛ ꯆꯥꯗꯕ꯫ ꯃꯐꯝ ꯑꯁꯤꯗꯕꯨ ꯇꯥꯏꯕꯪ ꯀꯅꯥꯅꯁꯨ ꯂꯥꯟꯅꯗꯨꯅ ꯆꯠꯅꯗ꯭ꯔꯕꯅꯤꯅꯦ ꯇꯧꯔꯤꯁꯤ꯫ ꯑꯥꯏ, ꯑꯥꯗ ꯂꯥꯛꯏꯁꯤꯕꯨ ꯇꯥꯏꯕꯪ ꯃꯤ ꯅꯠꯇ꯭ꯔꯅꯦ? ꯃꯥꯅꯤꯗ꯫ ꯃꯁꯤꯗꯤ ꯍꯦꯛꯇ ꯆꯪꯂꯒꯦ꯫ ꯇꯥꯏꯕꯪ ꯃꯤ ꯂꯥꯛꯑꯦ, ꯂꯥꯛꯑꯦ꯫ ꯅꯨꯡꯉꯥꯏꯖꯩ, ꯅꯨꯡꯉꯥꯏꯖꯩ꯫ ꯑꯩꯕꯨ ꯇꯟꯗꯤ ꯇꯟꯈ꯭ꯔꯦꯗ꯫ ꯃꯩꯁꯨ ꯑꯝꯇ ꯌꯥꯎꯗꯦ ꯇꯧꯔꯤꯁꯦ꯫ ꯑꯩꯕꯨ ꯑꯁ, ꯀꯔꯤꯅꯣ, ꯏꯁꯥꯁꯤ ꯀꯩꯅꯣꯝ ꯏꯇꯧ ꯇꯧꯏꯗ꯫" ꯍꯦꯂꯣꯏ ꯑꯍꯜꯗꯨ ꯂꯩꯃꯒꯤ ꯍꯛꯆꯥꯡꯗ ꯆꯪꯂꯕ ꯃꯇꯨꯡ ꯐꯨꯠ ꯂꯥꯎꯅ ꯐꯥꯎꯖꯤꯜꯂꯤ꯫ "ꯆꯪꯉꯤ, ꯇꯥꯏꯕꯪ ꯃꯤꯒꯤ ꯍꯛꯆꯥꯡꯗ ꯑꯩ ꯆꯪꯉꯦ꯫ ꯅꯨꯡꯉꯥꯏꯍꯦ ꯉꯁꯤꯗꯤ꯫ ꯑꯩꯅ ꯆꯥꯅꯤꯡꯕ ꯆꯥꯕ ꯐꯪꯂꯅꯤ꯫ ꯅꯨꯡꯉꯥꯏꯖꯩ, ꯅꯨꯡꯉꯥꯏꯖꯩ꯫" ꯂꯩꯃ ꯌꯨꯝꯗ ꯍꯜꯂꯛꯏ, ꯑꯗꯨꯒ ꯋꯥꯏꯅ ꯃꯥꯡꯒꯣꯜ ꯑꯗꯨꯗ ꯐꯝꯕꯅꯤ꯫ ꯈꯪꯍꯧꯗꯦ, ꯃꯥꯡꯒꯣꯜ ꯑꯗꯨꯗ ꯍꯦꯛꯇ ꯆꯞ ꯂꯥꯎꯅ ꯇꯤꯡꯊꯣꯛꯈꯤ꯫ ꯇꯥꯟꯖꯥ ꯑꯗꯨꯗ ꯃꯆꯥ ꯑꯍꯜ ꯑꯗꯨꯁꯨ ꯍꯦꯛ ꯊꯣꯛꯂꯛꯄꯒ ꯆꯥꯟꯅꯩ꯫ "ꯏꯃꯥꯗꯨꯕꯨ ꯍꯧꯖꯤꯛꯐꯥꯎ ꯍꯜꯂꯛꯇ꯭ꯔꯤꯗ ꯇꯧꯔꯤꯁꯦ꯫ ꯀꯩꯅꯣ ꯇꯧꯔꯤꯁꯤꯗꯤ? ꯏꯃꯥ, ꯃꯥꯡꯒꯣꯜꯁꯤꯗ ꯍꯦꯛꯇ ꯁꯥꯡꯗꯣꯛꯂꯒ ꯂꯩꯔꯝꯃꯤꯁꯤꯕꯣ? ꯏꯅꯥꯎ, ꯏꯅꯥꯎ, ꯑꯃꯨꯛꯇ ꯊꯣꯛꯂꯛꯑꯣ꯫ ꯏꯃꯥꯁꯦ ꯀꯩꯅꯣꯝ ꯇꯧꯈ꯭ꯔꯦꯅꯦ꯫" ꯌꯥꯏꯐꯁꯨ ꯆꯦꯟꯊꯣꯔꯛꯏ꯫ ꯄꯨꯔꯦꯜꯅ, "ꯏꯃꯥꯁꯤ ꯂꯥꯏ ꯇꯤꯟ ꯑꯣꯛꯅ ꯃꯥꯜꯂꯦ꯫ ꯑꯃꯝ ꯑꯊꯦꯡꯗ ꯂꯥꯛꯄꯒꯤ ꯃꯁꯥꯁꯦ ꯂꯣꯏꯅ ꯊꯦꯛꯇꯣꯛꯈ꯭ꯔꯦ꯫ ꯁꯤꯗꯤ ꯀꯃꯥꯏꯅ ꯇꯧꯅꯤ? ꯑꯩꯅꯦ ꯏꯃꯥ ꯁꯦꯟꯅꯔꯝꯒꯦ꯫ ꯅꯪ ꯑꯋꯥꯡꯒꯤ ꯃꯥꯏꯕ ꯂꯨꯋꯥꯡꯗꯣ ꯑꯃꯨꯛꯇ ꯀꯧꯔꯨꯆꯣ ꯆꯣ꯫" "ꯍꯣꯏ ꯗꯥꯆꯥꯎ꯫" "ꯏꯃꯥ, ꯏꯃꯥ, ꯀꯩꯗꯧꯔꯒꯦ ꯏꯆꯦ? ꯋꯥꯈꯜ ꯇꯥꯔꯕ?" ꯂꯩꯃ ꯃꯆꯤꯟꯒꯗꯨ ꯄꯩꯊꯣꯛ ꯄꯩꯁꯤꯟ ꯇꯧꯗꯨꯅ, "ꯀꯔꯤ? ꯑꯩꯕꯨ ꯏꯃꯥ, ꯏꯃꯥ ꯀꯥꯏꯅ? ꯏꯃꯥꯒ ꯀꯧꯅꯨ꯫ ꯑꯩꯁꯦ ꯅꯃꯥ ꯅꯠꯇꯦ꯫ ꯍꯦ, ꯆꯥꯎꯕꯪꯁꯤꯗꯤ꯫ ꯑꯩꯁꯦ, ꯅꯪꯗꯤ ꯅꯁꯛ ꯌꯥꯝ ꯐꯖꯩꯅ꯫ ꯉꯝꯖꯔꯔꯣꯏꯗ ꯑꯩꯗꯤ꯫" "ꯏꯃꯥ ꯀꯧꯔꯛꯀꯅꯨꯀꯣ꯫" "ꯀꯩꯅꯣ ꯍꯥꯏꯁꯤꯕꯣ? ꯃꯇꯥꯝ, ꯏꯃꯥ, ꯀꯩꯗꯧꯔꯒꯦ ꯏꯆꯦ?" "ꯍꯩꯃꯥ, ꯀꯧꯔꯛꯑꯦ, ꯑꯃꯨꯛ ꯀꯧꯔꯛꯑꯦ, ꯍꯩꯅꯗꯦ ꯌꯥꯝꯅ꯫" ꯃꯥꯏꯕ ꯂꯨꯋꯥꯡ ꯂꯥꯛꯂꯝꯃꯤ꯫ "ꯑꯩ ꯂꯥꯛꯑꯦ, ꯑꯩ ꯂꯥꯛꯑꯦ꯫ ꯀꯩꯗꯧꯔꯦ ꯍꯥꯏꯕꯅꯣ? ꯑꯁ, ꯑꯍꯜ, ꯅꯪꯗꯤ ꯀꯩꯗꯧꯔꯤꯕ ꯁꯤꯗ?" "ꯇꯥꯗ, ꯇꯥꯗ ꯂꯥꯛꯑꯦꯗꯅ꯫" "ꯁꯤꯗꯤ ꯇꯥꯟꯗ ꯌꯥꯔꯣꯏꯗꯧ, ꯃꯥꯒꯤ ꯆꯤꯟꯖꯥꯛ ꯄꯤꯗ ꯌꯥꯔꯣꯏ ꯇꯧꯔꯤꯁꯦ꯫ ꯇꯔꯦꯟ ꯄꯨꯡꯐꯥꯏꯗꯣ ꯑꯃꯨꯛꯇ ꯍꯦꯛꯂꯛꯎ, ꯑꯩ ꯇꯧꯒꯦ, ꯑꯩ ꯇꯧꯒꯦ꯫ ꯈꯪꯅꯤ꯫ ꯀꯔꯤ ꯆꯥꯅꯤꯡꯉꯤ ꯍꯥꯏꯌꯨ, ꯀꯔꯤꯒꯤ ꯇꯥꯏꯕꯪ ꯍꯛꯆꯥꯡꯗ ꯆꯪꯂꯒ ꯅꯆꯤꯟꯖꯥꯛ ꯇꯥꯜꯂꯤ?" "ꯑꯌꯣ, ꯅꯥꯏꯌꯦ ꯇꯥꯗ, ꯇꯥꯗ ꯁꯤꯃ ꯀꯟꯗ꯭ꯔꯁꯨ ꯌꯥꯕꯁꯤꯗ꯫ ꯑꯗꯩꯗꯤꯕ ꯑꯩ ꯁꯥꯎꯅꯤꯡꯉꯦ꯫ ꯑꯗꯩꯗꯤꯅꯦ, ꯍꯩ, ꯃꯥꯏꯕ ꯍꯥꯏꯕ ꯀꯣꯛ ꯇꯥꯡꯕ, ꯅꯪꯒꯤ ꯅꯀꯣꯛ ꯑꯣꯏꯅ ꯆꯥꯒꯦ ꯑꯩ꯫" "ꯑꯦꯔꯥ, ꯅꯪꯁꯨ ꯑꯣꯟꯊꯣꯛ ꯑꯣꯟꯊꯣꯛꯄ, ꯑꯩꯒꯤ ꯀꯣꯛ ꯆꯥꯒꯦ ꯍꯥꯏꯌꯨ, ꯑꯃ ꯍꯥꯏꯌꯨ, ꯑꯩꯒꯤ ꯀꯣꯛꯇꯤ ꯆꯥꯕ ꯌꯥꯔꯣꯏ꯫" "ꯑꯁ, ꯅꯥꯏꯌꯦ, ꯀꯜꯂꯛꯀꯅꯣ, ꯑꯩ ꯍꯥꯏꯒꯦꯕ꯫ ꯑꯣꯛ ꯃꯇꯨꯝ ꯆꯥꯒꯦ, ꯑꯗꯨꯒ ꯁꯦꯛꯃꯥꯏꯒꯤ ꯑꯃꯒ ꯌꯥꯎꯍꯜꯂꯛꯑꯣ꯫ ꯆꯥꯅꯤꯡꯕꯗ ꯇꯤꯟꯒ ꯇꯥꯏꯗ꯫ ꯉꯝꯖꯔꯔꯣꯏꯗ ꯑꯩꯗꯤ꯫" "ꯑꯦꯔꯥ, ꯅꯥꯞ ꯆꯥꯗꯕ ꯅꯨꯄꯤ, ꯅꯪꯅ ꯁꯦꯛꯃꯥꯏꯒꯤ ꯊꯛꯀꯦ ꯀꯥꯏꯅ꯫ ꯑꯃ ꯍꯥꯏꯌꯨ, ꯍꯦ, ꯑꯃ ꯍꯥꯏꯌꯨ꯫" "ꯑꯩꯁꯨ ꯈꯤꯇ ꯅꯨꯡꯉꯥꯏꯊꯣꯛꯀꯦ ꯇꯧꯕꯅꯦ꯫ ꯑꯩꯗꯤ ꯑꯣꯛꯇꯨꯝ ꯆꯥꯅꯤ ꯍꯥꯏꯁꯤꯅꯤ꯫ ꯑꯩꯗꯤ ꯑꯣꯛꯇꯨꯝ ꯆꯥꯅꯤ ꯍꯥꯏꯁꯤꯅꯤꯀꯣ꯫ ꯑꯩꯗꯤ ꯑꯣꯛ ꯆꯥꯗꯧꯔꯦ, ꯑꯩꯗꯤ ꯑꯣꯛ ꯆꯥꯗꯧꯔꯦ꯫ ꯆꯥꯗ꯭ꯔꯤꯕ ꯁꯨꯛꯊꯣꯛ ꯍꯦꯛ ꯊꯣꯛꯄꯤꯔꯣꯏ꯫" ꯃꯁꯤ ꯀꯌꯥꯗ ꯃꯊꯤꯕꯣꯡꯁꯤ ꯂꯥꯎꯔꯤꯅꯤ ꯌꯦꯡꯉꯨꯅꯦ꯫ ꯄꯨꯔꯦꯜ, ꯑꯁꯤꯗꯤ ꯅꯤꯡꯉꯥꯏ ꯌꯥꯝꯅ ꯀꯜꯂꯤ꯫ ꯃꯥꯅ ꯍꯥꯏꯔꯤꯕꯁꯤ ꯅꯣꯏꯕꯨ ꯂꯥꯡꯕ ꯉꯝꯒꯗ꯭ꯔꯣ? ꯑꯣꯛꯇꯨꯕꯨꯗꯤ ꯉꯝꯅꯤ, ꯁꯦꯛꯃꯥꯏꯒꯤꯗꯤ ꯀꯥꯏꯗꯒꯤ ꯂꯧꯔꯨꯅꯤ ꯑꯊꯦꯡꯕꯁꯤꯗ? ꯈꯨꯜꯗꯒꯤ ꯐꯪꯕ ꯑꯃ ꯍꯦꯛꯇ ꯌꯥꯕ꯫ ꯁꯦꯛꯃꯥꯏꯒꯤ ꯅꯠꯇꯕ ꯑꯃ ꯍꯥꯏꯌꯨ꯫ ꯍꯧꯖꯤꯛꯄꯨ ꯁꯦꯛꯃꯥꯏ ꯇꯥꯅ ꯀꯅꯥꯅ ꯆꯠꯇꯧꯔꯤꯕꯅꯣ? ꯅꯤꯡꯉꯥꯏ ꯇꯧꯅꯨ ꯍꯜ꯫ ꯍꯅꯨꯊꯪꯁꯤꯗꯤ ꯏꯍꯟ ꯍꯦꯛ ꯍꯅꯨꯒꯩ꯫ ꯅꯪ ꯑꯃꯀꯣ꯫ ꯍꯧꯖꯤꯛꯀꯥꯟꯁꯦ ꯍꯦꯂꯣꯏꯁꯨ ꯌꯨ ꯊꯛꯀꯦ ꯍꯥꯏꯔꯦꯅꯦ ꯇꯧꯔꯤꯁꯦ꯫ ꯄꯨꯔꯦꯜꯅ ꯁꯦꯝ ꯁꯥꯔꯝꯃꯤ꯫ ꯑꯩꯗꯤ ꯑꯣꯛ ꯆꯥꯗꯧꯔꯦ꯫ ꯅꯨꯡꯉꯥꯏꯖꯩ, ꯅꯨꯡꯉꯥꯏꯖꯩ꯫ ꯑꯩꯒꯤ ꯌꯨꯒ ꯄꯨꯔꯛꯑꯦ꯫ ꯃꯁꯤꯗꯤ ꯐꯖꯅ ꯈꯣꯡꯒ꯭ꯔꯥꯏ ꯆꯟꯊꯔꯒꯅꯦ, ꯃꯁꯤꯃ ꯆꯥꯔꯦꯔꯒ, ꯃꯁꯤꯃ ꯍꯦꯛꯇ ꯃꯥꯔꯤꯔꯒꯦ꯫ ꯀꯌꯥꯗꯤ ꯍꯥꯎꯈ꯭ꯔꯤꯁꯦ꯫ ꯄꯨꯛꯀ ꯊꯜꯂꯦꯅꯦ꯫ ꯄꯨꯛ ꯊꯜꯂꯕꯅꯤꯅ ꯊꯣꯛꯑꯒꯦ꯫" "ꯆꯥꯔꯕꯅꯤꯅ ꯂꯦꯡꯊꯣꯛꯎꯅꯦ ꯍꯥ꯫ ꯇꯧꯔꯤꯁꯦ ꯌꯦꯡꯉꯨ, ꯃꯃꯤꯠ ꯃꯅꯥꯒꯁꯤ ꯏꯉꯥꯎ ꯉꯥꯎꯗꯅ ꯆꯨꯝꯅ ꯂꯦꯞꯄꯕꯨ ꯉꯝꯗ꯭ꯔꯦ꯫ ꯍꯥꯏꯔꯤ ꯍꯥꯏꯔꯤ ꯇꯧꯔꯤꯁꯤ ꯌꯦꯡꯉꯨ꯫ ꯌꯨꯗꯨ ꯇꯞ ꯇꯥꯈꯩ ꯊꯛꯂꯕꯅꯤꯅ ꯉꯥꯎꯔꯦꯅꯦ ꯍꯥ?" "ꯗꯥꯗꯥ, ꯉꯁꯤꯗꯤ ꯅꯆꯜ ꯄꯦꯜꯂꯦ꯫ ꯄꯨꯠ ꯂꯥꯎ ꯃꯥꯡꯈ꯭ꯔꯒꯦ꯫ ꯃꯊꯪ ꯑꯃꯨꯛ ꯊꯦꯡꯅꯁꯤꯀꯣ꯫" "ꯊꯦꯡꯅꯒꯨꯝꯁꯤ, ꯊꯦꯡꯅꯒꯨꯝꯁꯤ꯫" "ꯑꯁ, ꯇꯥꯗ ꯁꯤꯃ ꯆꯠꯂꯦꯀꯣ꯫ ꯉꯝꯖꯔꯔꯣꯏꯗ ꯑꯩꯗꯤ꯫" ꯍꯦꯂꯣꯏ ꯑꯍꯜ ꯃꯥꯒꯤ ꯆꯥꯐꯝ ꯊꯣꯛꯄ ꯈꯔ ꯆꯥꯔꯒ ꯊꯣꯛꯈ꯭ꯔꯦ꯫ ꯂꯩꯃꯒꯤ ꯍꯛꯆꯥꯡꯗꯒꯤ ꯂꯩꯃ ꯋꯥꯈꯜ ꯇꯥꯔꯛꯏ꯫ "ꯗꯥꯗꯥ, ꯑꯁ, ꯑꯩꯕꯨ ꯀꯔꯤ ꯇꯧꯔꯒꯦ? ꯑꯁ, ꯏꯁꯥ ꯏꯎꯁꯦ ꯄꯨꯡꯇꯦꯛ ꯇꯦꯛꯑꯦ ꯇꯧꯔꯤꯁꯦ꯫ ꯑꯌꯣ, ꯑꯌꯣ꯫" "ꯀꯔꯤꯁꯨ ꯇꯧꯔꯔꯣꯏꯗ꯫ ꯅꯪꯗꯤ ꯀꯔꯤꯒꯤ ꯑꯃꯝ ꯑꯊꯦꯡꯗ ꯍꯜꯂꯛꯂꯤꯕꯅꯣ? ꯃꯊꯤꯕꯣꯡ ꯂꯥꯎꯕꯤ ꯑꯃ ꯊꯦꯡꯅꯔꯨꯔꯦꯅꯦ ꯅꯪꯗꯤ꯫ ꯑꯩꯁꯨ ꯆꯠꯅꯕ ꯇꯧꯔꯒꯦ꯫" ꯂꯩꯃ ꯋꯥꯈꯜ ꯇꯥꯅ ꯂꯩꯍꯧꯏ꯫ ꯑꯁꯨꯝꯅ ꯈꯨꯜ ꯑꯗꯨꯗ ꯍꯦꯂꯣꯏ ꯌꯥꯝ ꯇꯣꯏꯅ ꯑꯣꯛꯅꯔꯝꯃꯤ꯫ ꯃꯗꯨꯗꯒꯤ ꯎꯃꯪꯂꯣꯝꯗ ꯆꯠꯄ ꯊꯦꯡꯈ꯭ꯔꯦ꯫ ꯎꯃꯪ ꯑꯗꯨꯗ ꯆꯪꯈꯤꯕ ꯇꯝꯕ ꯀꯅꯥꯝꯇ ꯍꯤꯡꯅ ꯊꯣꯛꯂꯛꯈꯤꯗꯦ꯫ ꯂꯩꯃꯒꯤ ꯃꯆꯥ ꯑꯅꯤ ꯂꯩ, ꯅꯨꯄꯥ ꯉꯥꯛꯇ, ꯄꯨꯔꯦꯜ ꯑꯃꯗꯤ ꯌꯥꯏꯐꯅꯤ꯫ ꯅꯨꯃꯤꯗꯥꯡ꯫ ꯌꯨꯝꯒꯤ ꯊꯕꯛ ꯁꯨꯅꯤꯡꯗꯕ, ꯃꯃꯥꯒꯤ ꯃꯇꯦꯡ ꯄꯥꯡꯅꯤꯡꯗꯕ ꯄꯥꯈꯪ ꯃꯆꯥ ꯑꯍꯨꯝꯗꯨ ꯂꯩꯕꯨꯡ ꯐꯝꯗꯨꯅ ꯀꯟꯅ ꯋꯥꯔꯦꯝ ꯉꯥꯡꯅꯩ꯫ ꯅꯣꯡꯉꯥꯟꯕꯗꯒꯤ ꯅꯨꯃꯤꯠ ꯇꯥꯕ ꯐꯥꯎ ꯈꯨꯗꯩ ꯑꯃꯅ ꯃꯈꯨꯔꯨꯗꯨꯗ ꯄꯨꯟꯗꯨꯅ ꯊꯣꯝꯕꯅ, "ꯗꯥ, ꯅꯠꯇꯦ, ꯑꯩꯈꯣꯏꯁꯨ ꯑꯃꯨꯛꯇꯪ ꯂꯥꯏꯕꯛ ꯆꯥꯡ ꯌꯦꯡꯁꯤ ꯍꯥꯏꯕ꯭ꯔꯥ? ꯏꯁ, ꯃꯗꯨꯕꯨ ꯍꯦꯛ ꯊꯦꯡꯅꯔꯗꯤꯕ, ꯁꯨꯗ꯭ꯔꯁꯨ ꯑꯔꯣꯏꯕꯤꯗ ꯅꯨꯡꯉꯥꯏ ꯍꯥꯏꯔꯤ꯫" ꯌꯥꯏꯐꯅ, "ꯃꯤꯅꯗꯤ ꯑꯗꯨꯒꯤ ꯎꯃꯪ ꯑꯗꯨꯗ ꯆꯪꯈꯤꯕ ꯃꯤꯁꯦ ꯑꯃꯠꯇꯕꯨ ꯊꯣꯛꯂꯛꯇꯦ, ꯊꯤꯕ ꯐꯪꯗꯦ ꯍꯥꯏ꯫ ꯑꯗꯨꯅ ꯑꯍꯜ ꯂꯃꯟꯅ ꯃꯐꯝ ꯑꯗꯨꯗ ꯆꯪꯕ ꯊꯤꯡꯉꯤ ꯍꯥꯏꯕꯅꯤ꯫" "ꯏꯁ, ꯅꯪ ꯑꯗꯨꯒꯤ ꯀꯤꯔꯤꯔꯕ? ꯅꯨꯄꯥꯅ ꯅꯠꯇꯦ꯫ ꯌꯦꯡꯉꯨꯕ, ꯊꯕꯛ ꯍꯥꯏꯔꯦ ꯁꯨꯅꯤꯡꯗꯦ꯫ ꯑꯩꯈꯣꯏꯅ ꯇꯧꯔꯤꯁꯦ ꯌꯨꯝꯗ ꯂꯩꯐꯝꯒ ꯈꯪꯗꯦ, ꯉꯥꯡꯕꯒ ꯆꯩꯕꯒꯗ꯫ ꯑꯗꯨꯒꯤ ꯁꯔꯨꯛ ꯃꯁꯛꯁꯨ ꯐꯖꯕ, ꯁꯨꯗꯅꯁꯨ ꯅꯨꯡꯉꯥꯏꯕ ꯌꯥꯕ ꯎꯃꯪ ꯑꯗꯨꯗ ꯆꯪꯂꯒ ꯍꯦꯂꯣꯏ ꯊꯤꯕꯅ ꯐꯠꯇ꯭ꯔꯣ? ꯅꯨꯄꯥ ꯄꯪꯒꯅꯨꯅꯦ꯫" ꯌꯥꯏꯐꯅ, "ꯑꯗꯨꯁꯨ ꯌꯥꯏ꯫ ꯑꯗꯣ ꯃꯤꯅ ꯍꯥꯏ ꯍꯦꯂꯣꯏꯗꯣ ꯃꯁꯛ ꯌꯥꯝ ꯐꯖꯩ ꯍꯥꯏ꯫ ꯑꯩꯗꯤ ꯑꯃꯨꯛꯇ ꯎꯗ꯭ꯔꯤ꯫ ꯑꯗꯣ ꯏꯇꯥꯎ, ꯏꯕꯥꯅꯤ ꯂꯥꯏꯕꯛ ꯑꯃꯨꯛꯇ ꯌꯦꯡꯂꯨꯁꯤꯔꯣ? ꯀꯅꯥ ꯈꯪꯅꯤ, ꯏꯕꯥꯅꯤ ꯃꯣꯏ ꯍꯦꯂꯣꯏꯗꯣ ꯊꯦꯡꯅꯔꯒ ꯅꯨꯡꯉꯥꯏꯔꯗꯤ꯫" "ꯑꯗꯨꯅꯦ ꯍꯥꯏꯁꯦ, ꯃꯁꯛꯀꯗꯤ ꯋꯥ, ꯈꯨꯐꯖ ꯑꯃ ꯐꯖꯩ ꯍꯥꯏꯕꯅꯤ꯫ ꯃꯣꯏꯒꯨꯝꯕ ꯃꯁꯛ ꯃꯇꯧ ꯐꯖꯕꯤꯅ ꯏꯇꯨ ꯑꯣꯏꯔꯗꯤ ꯑꯁ, ꯋꯥ, ꯂꯩꯇ꯭ꯔꯦꯍꯦ꯫" "ꯃꯈꯣꯏ ꯇꯥꯗ ꯆꯥꯛꯁꯤ ꯂꯩꯔꯦ ꯀꯥꯏꯅ ꯍꯥꯏꯔꯕ? ꯍꯣꯏ, ꯉꯝꯖꯔꯔꯣꯏꯗ꯫" ꯌꯥꯏꯐꯅ, ꯋꯥꯈꯜꯒꯗꯤ ꯌꯥꯏꯍꯦ꯫ ꯅꯪꯒꯤꯁꯤꯗꯤ ꯅꯪꯒꯤ ꯅꯨꯄꯤꯒ ꯑꯣꯏꯅꯤꯡꯉꯩꯔꯕ? ꯑꯣꯏꯅꯤꯡꯗ꯭ꯔꯗꯤ ꯀꯩ? ꯁ꯭ꯋꯥꯏ ꯅꯨꯄꯤꯁꯤꯡꯁꯤꯗꯤ ꯍꯥꯏꯔꯨꯏ, ꯁꯨꯅꯤꯡꯗꯦꯅ ꯌꯥꯕꯤꯔꯛꯇꯦ꯫ ꯑꯗꯨꯅ ꯏꯇꯥꯎꯁꯤꯡ, ꯀꯥꯟꯅꯗꯦ꯫ ꯑꯩꯈꯣꯏ ꯑꯍꯨꯝ ꯍꯦꯂꯣꯏ ꯊꯤꯕ ꯆꯠꯂꯁꯤ꯫ ꯏꯇꯨꯁꯨ ꯃꯁꯛ ꯐꯖꯕꯤ ꯐꯪ, ꯁꯦꯜꯁꯨ ꯄꯥꯏꯕ ꯌꯥꯕ, ꯁꯤꯅ ꯐꯠꯇ꯭ꯔꯣ? ꯃꯉꯥꯜꯅ, ꯑꯩꯗꯤ ꯀꯤ, ꯇꯜꯂꯤꯀꯣ꯫ ꯌꯥꯏꯐꯅ, ꯀꯩꯒꯤ ꯀꯤꯕ? ꯅꯪ ꯍꯥꯟꯅ ꯄꯨꯁꯤꯟꯒꯦ꯫ ꯌꯥꯔꯦ, ꯆꯪꯉꯁꯤ ꯂꯥꯎ꯫ ꯊꯦꯡꯃꯟꯈ꯭ꯔꯦ꯫ ꯁꯣꯝꯗꯅ ꯂꯩꯃ ꯏꯁꯧ ꯀꯟꯅ ꯂꯥꯡꯉꯤ꯫ ꯁꯥꯎꯅꯤꯡꯕ ꯃꯥꯅ ꯍꯦꯟꯗꯨꯅ ꯇꯧꯍꯟꯅꯤꯡꯕ ꯊꯕꯛꯅ ꯇꯧꯔꯛꯇ꯭ꯔꯕꯗꯨꯗ ꯀꯔꯥꯏꯗ ꯑꯃꯨꯛ ꯆꯠꯈ꯭ꯔꯒꯦ ꯍꯥꯏꯕꯅꯤꯗ꯫ ꯅꯣꯡꯉꯥꯟꯕꯗꯒꯤ ꯅꯨꯃꯤꯠ ꯇꯥꯕ ꯐꯥꯎꯕ ꯂꯩꯕꯨꯡ ꯐꯝꯗꯨꯅ ꯑꯗꯨꯝ ꯂꯩꯅꯤꯕ꯫ ꯃꯃꯥꯟꯅꯕ ꯁꯨꯅꯤꯡꯗꯕ ꯈꯔꯒ ꯄꯨꯟꯁꯤꯜꯂꯦꯔꯒ ꯌꯨꯝꯒꯤ ꯃꯈꯥꯗ ꯉꯥꯏꯍꯥꯛꯇ ꯂꯩꯅꯤ ꯈꯪꯗꯦꯕ꯫ ꯑꯩꯅꯦ ꯈꯣꯏꯗꯧꯁꯤ ꯌꯥꯝ ꯁꯥꯎꯅꯤꯡꯉꯤꯗ꯫ ꯍꯥꯏꯔꯤꯕꯁꯤꯅꯤ, ꯍꯜꯂꯛꯈꯤꯁꯅꯨ, ꯅꯨꯡꯉꯥꯏꯅꯦꯕ ꯉꯁꯤꯗꯤ꯫ ꯌꯥꯏꯐ ꯃꯌꯨꯝꯗ ꯆꯪꯂꯛꯏ, ꯏꯁꯩꯒ ꯉꯪꯂꯒ, "ꯍꯦꯂꯣꯏꯅꯤ ꯅꯪꯗꯤ ꯑꯩꯒꯤ ꯆꯥꯅꯕꯤ, ꯂꯥ ꯂꯥ ꯂꯥ꯫" ꯏꯃꯥ, ꯑꯩꯈꯣꯏ ꯆꯥꯛꯀ ꯂꯩꯍꯧꯔꯤꯕꯣ? ꯆꯥꯛ ꯌꯥꯝ ꯂꯥꯝꯃꯤ, ꯆꯔꯥ ꯈꯤꯇ ꯋꯥꯠꯂꯨꯒꯦ꯫ ꯑꯣ, ꯂꯩꯕꯨꯡ ꯐꯝꯃꯨꯕꯁꯤꯁꯨ ꯆꯥꯛ ꯂꯥꯝꯃꯒ ꯐꯥꯎꯕ꯭ꯔꯥ ꯍꯥꯏꯔꯤꯁꯤꯕꯣ? ꯑꯁ, ꯏꯃꯥꯁꯤꯃ꯫ ꯂꯩꯇꯦ, ꯂꯩꯇꯦ, ꯆꯥꯛ ꯑꯝꯇ꯫ ꯂꯩꯕꯨꯡ ꯐꯝꯕ ꯃꯤꯗ ꯆꯥꯛ ꯄꯤꯖꯗꯣꯏ ꯁꯔꯨꯛꯄꯨꯗꯤꯅꯦ, ꯑꯉꯥꯡꯕꯤꯁꯤꯗ ꯑꯣꯏꯅ ꯄꯤꯖꯒꯦ꯫ ꯑꯉꯥꯡꯕꯤ, ꯑꯉꯥꯡꯕꯤ, ꯂꯥ, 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 ꯂꯥ꯫ ꯑꯁ, ꯏꯃꯥꯁꯤꯗꯤ ꯀꯌꯥꯗ ꯌꯦꯡꯉꯨꯅꯦ꯫ ꯁꯛꯇꯥꯁꯦ ꯅꯨꯡꯁꯤꯗꯦꯕ꯫ ꯅꯠꯇꯦ, ꯐꯅꯁꯨ ꯆꯥꯎꯔꯕꯅꯤ꯫ ꯏꯃꯥꯁꯤꯒꯤ ꯃꯇꯦꯡ ꯑꯃ ꯀꯔꯤ ꯑꯃ ꯄꯥꯡꯒꯦ ꯈꯟꯗꯦ꯫ ꯃꯤꯔꯦꯝꯗꯧꯅ ꯑꯗꯨꯝ ꯂꯩꯊꯣꯛꯏ꯫ ꯅꯠꯇꯦ, ꯅꯪꯕꯨ ꯅꯨꯡꯁꯤꯠ ꯐꯥꯔꯒ ꯆꯥꯕ ꯌꯥꯔꯕ꯭ꯔꯥꯏꯕ? ꯍꯥ? ꯁꯦꯜ ꯈꯤꯇꯁꯨ ꯃꯇꯥꯗꯨ ꯌꯥꯗ꯭ꯔꯥꯏꯕ? ꯑꯍꯜ ꯑꯣꯏꯔꯕꯤ ꯑꯩꯅ ꯁꯨꯔꯒ ꯅꯪ ꯈꯣꯡꯒ꯭ꯔꯥꯏ ꯅꯤꯛꯂꯒ ꯅꯪ ꯆꯥꯒꯦ ꯍꯥꯏꯔꯤꯕ꯭ꯔꯥ ꯍꯥꯏꯕꯅꯦ? ꯏꯃꯥꯁꯤꯗꯤꯕ꯫ ꯁꯤꯗꯩꯗꯤ, ꯏꯃꯥ, ꯑꯩꯈꯣꯏ ꯅꯨꯡꯉꯥꯏꯔꯗꯕꯅꯤ꯫ ꯉꯥꯏꯕꯗ ꯀꯜꯂꯨ꯫ ꯑꯩꯈꯣꯏꯅ ꯂꯩꯕꯨꯡ ꯐꯝꯃꯤꯁꯦ ꯇꯔꯥꯏ ꯇꯔꯥꯏ ꯐꯝꯕ ꯅꯠꯇꯦ, ꯋꯥ ꯇꯥꯅꯩ꯫ ꯀꯨꯏꯔꯔꯣꯏꯗ, ꯅꯃꯧ ꯃꯁꯛ ꯐꯖꯕꯤ ꯑꯃꯁꯨ ꯄꯨꯁꯤꯜꯂꯛꯂꯗꯕꯅꯤ꯫ ꯀꯔꯤ ꯍꯥꯏꯕ? ꯁꯨꯅꯤꯡꯗ꯭ꯔꯤꯗꯨꯒ ꯅꯨꯄꯤ ꯀꯥꯏ? ꯅꯪꯕꯨ ꯊꯥꯛꯄ ꯉꯝꯒꯗ꯭ꯔꯣ? ꯍꯥ? ꯅꯪꯒꯤ ꯅꯨꯄꯤ ꯑꯃꯨꯛ ꯊꯥꯛꯄꯒꯅꯦ ꯑꯩ ꯉꯝꯖꯔꯔꯣꯏ ꯀꯣ, ꯉꯝꯖꯔꯔꯣꯏ꯫ ꯏꯃꯥꯅ ꯊꯥꯛꯇꯣꯏ ꯅꯠꯇꯦꯗ, ꯃꯥꯅ ꯑꯣꯏꯅ ꯊꯥꯛꯇꯣꯏꯅꯦ꯫ ꯑꯆꯝꯕ ꯅꯨꯄꯤ ꯅꯠꯇꯦꯗ꯫ ꯑꯩꯁꯨ ꯃꯁꯛꯄꯨꯗꯤ ꯎꯗ꯭ꯔꯤ, ꯃꯤꯅ ꯌꯥꯝ ꯐꯖꯩ ꯍꯥꯏ꯫ ꯃꯁꯤ, ꯃꯁꯤ, ꯀꯌꯥꯗꯅꯣ ꯌꯦꯡꯉꯨꯅꯦꯍꯦ꯫ ꯅꯪ ꯃꯇꯣꯏꯅꯔꯥ? ꯍꯥ? ꯐꯤꯅꯥꯛꯁꯤꯟ ꯊꯣꯝꯍꯧꯔꯥꯏꯕ? ꯃꯁꯛꯁꯤꯒ ꯏꯀꯥꯏꯒꯦꯗꯤ ꯍꯥꯏꯗꯦ꯫ ꯃꯌꯥꯁꯤ ꯍꯤꯒꯠꯂꯒ ꯆꯪꯈꯤꯒꯦ꯫ ꯃꯁꯤꯕꯨ ꯀꯔꯝꯍꯥꯏꯅ ꯉꯥꯡꯅꯗꯣꯏꯅꯣ ꯈꯪꯗ꯭ꯔꯦ ꯑꯩ ꯇꯧꯔꯤꯁꯦ꯫ ꯅꯨꯃꯤꯗꯥꯡ꯫ ꯃꯇꯥꯎ ꯑꯍꯨꯝꯗꯨ ꯏꯅꯦ ꯆꯥꯎꯕꯤꯒꯤ ꯌꯨ ꯌꯣꯟꯐꯝꯗ ꯌꯨ ꯀꯟꯅ ꯊꯛꯏ, ꯑꯗꯨꯒ ꯉꯥꯎꯈꯥꯏꯔꯤ꯫ ꯌꯥꯏꯐꯅ, ꯃꯁꯤꯅ ꯑꯩꯈꯣꯏꯕꯨ ꯅꯨꯡꯉꯥꯏꯍꯜꯂꯤ꯫ ꯃꯁꯤ ꯑꯐꯕ ꯄꯣꯠꯇꯤ ꯅꯠꯇꯦ꯫ ꯊꯋꯥꯏꯒꯤꯗꯤ ꯍꯨꯅꯦꯕ, ꯍꯨ꯫" ꯊꯣꯝꯕꯅ, "ꯍꯨꯅꯤ ꯈꯪꯂꯒ ꯊꯛꯏꯗꯨꯅ ꯀꯔꯤꯒꯤ?" "ꯈꯪꯗꯦꯕꯨ ꯏꯇꯥꯎ, ꯅꯣꯡꯃꯒꯤ ꯀꯨꯠ ꯌꯣꯠꯍꯧꯗ꯭ꯔꯕꯗꯤ ꯍꯦꯛꯇ ꯂꯩꯕ ꯉꯝꯗꯕ꯫ ꯁꯦꯛꯃꯥꯏꯒꯤꯁꯤꯗꯤ ꯐꯖꯅ ꯄꯥꯜꯂꯦꯍꯦ꯫ ꯑꯗꯣ ꯏꯇꯥꯎ, ꯑꯟꯗ꯭ꯔꯣꯒꯤꯁꯦ ꯑꯃꯨꯛ ꯌꯦꯡꯁꯤ, ꯍꯥꯏꯔꯣ꯫" ꯃꯉꯥꯜꯅ, "ꯑꯩ, ꯐꯌꯦꯡꯒꯤꯁꯨ ꯃꯊꯧ ꯇꯧꯏꯍꯦ꯫ ꯑꯦ, ꯏꯜꯂꯛꯀꯅꯨ꯫ ꯇꯨꯒꯦ ꯇꯨꯒꯦ ꯇꯧ꯫ ꯅꯨꯡꯉꯥꯏꯔꯦ ꯀꯩꯅꯣ꯫" ꯊꯣꯝꯕꯅ, "ꯁ꯭ꯁ, ꯂꯥꯡꯒꯅꯨ꯫ ꯅꯈꯣꯏ ꯇꯨꯃꯤꯟ ꯂꯩꯌꯨ꯫ ꯑꯩ ꯋꯥ ꯍꯥꯏꯒꯦ, ꯇꯥꯔꯣ꯫ ꯃꯃꯥꯡꯂꯣꯝꯗ ꯂꯩꯕ ꯎꯃꯪꯗꯣ, ꯑꯗꯨꯗ ꯆꯠꯂꯒ ꯍꯦꯂꯣꯏ ꯐꯥꯔꯨꯁꯤ꯫" ꯌꯥꯏꯐꯅ, "ꯀꯔꯤ? ꯍꯦꯂꯣꯏꯕ?" "ꯍꯦꯂꯣꯏ ꯍꯥꯏꯕ꯫ ꯌꯥꯏꯅꯦ ꯑꯩꯗꯤ꯫" ꯊꯣꯝꯕꯅ, "ꯌꯥꯗꯅꯇ ꯂꯩꯔꯕꯅꯤ꯫ ꯍꯌꯦꯡ ꯍꯦꯛꯇ ꯃꯐꯝꯗꯨꯗ ꯆꯠꯁꯤ ꯍꯥꯏꯕ꯭ꯔꯣ?" ꯌꯥꯏꯐꯅ, "ꯌꯥꯏꯅꯦ, ꯆꯠꯁꯤ꯫ ꯅꯨꯄꯥꯅꯤ ꯀꯩꯅꯣ꯫" ꯊꯣꯝꯕꯅ, "ꯑꯗꯨꯗꯤ ꯍꯌꯦꯡ ꯑꯃꯨꯛ ꯊꯦꯡꯅꯔꯁꯤ, ꯏꯇꯥꯎ ꯅꯨꯡꯁꯤꯕ꯫ ꯅꯣꯡꯉꯥꯜꯂꯛꯄꯒ ꯁꯣꯏꯅꯒꯨꯝꯁꯤꯀꯣ꯫ ꯍꯧꯖꯤꯛ ꯍꯦꯛ ꯌꯥꯏ ꯍꯥꯏꯔꯒ ꯍꯌꯦꯡ ꯉꯝꯃꯣꯏ ꯀꯥꯏꯅ ꯍꯥꯏꯔꯛꯑꯕ ꯁꯤꯃꯤꯟꯅꯔꯦ ꯈꯛ꯫ ꯇꯧꯔꯣꯏꯗ, ꯇꯧꯔꯣꯏꯗ, ꯅꯨꯄꯥꯅꯤ ꯀꯩꯅꯣ꯫ ꯉꯥꯡꯊꯣꯛꯈꯤꯕ ꯋꯥ ꯉꯥꯛꯅ ꯆꯠꯄ ꯍꯥꯏꯕꯁꯤ ꯌꯥꯏꯐ ꯑꯩꯒꯤ ꯍꯧꯅꯕꯤꯅꯤ꯫ ꯀꯥꯏꯅꯔꯁꯤ꯫ ꯃꯆꯥ ꯑꯝꯇꯪ ꯊꯛꯁꯤ꯫ ꯁꯤ, ꯊꯦꯡꯒꯥꯏꯅꯁꯤ ꯁꯤ꯫ ꯁꯤ꯫" ꯑꯍꯨꯝꯗꯨ ꯌꯨ ꯊꯛꯄ ꯌꯥꯕ ꯊꯛꯂꯒ ꯃꯌꯨꯝꯗ ꯉꯥꯎꯅ ꯉꯥꯎꯅ ꯍꯜꯂꯛꯏ꯫ ꯂꯩꯃꯅ, "ꯑꯌꯨꯛ ꯅꯨꯡꯊꯤꯜꯗꯒꯤ ꯍꯦꯟꯗꯣꯛꯇꯅ ꯅꯨꯃꯤꯗꯥꯡꯁꯤꯗ ꯐꯥꯎꯕ ꯍꯦꯛ ꯁꯥ ꯁꯥꯈꯩ ꯅꯪ ꯌꯥꯝ ꯌꯦꯡꯅꯤꯡꯗꯦꯀꯣ꯫ ꯅꯌꯥꯝꯕꯅ ꯌꯥꯝ ꯉꯥꯡꯉꯤꯕꯅꯤ꯫" ꯃꯃꯥꯅ ꯉꯥꯡꯂꯤꯕꯒꯗꯨ ꯇꯥꯕꯤꯕ ꯖꯥꯠ ꯅꯠꯇꯦ꯫ ꯍꯦꯂꯣꯏ ꯊꯤꯕ ꯆꯠꯂꯨꯅꯤ ꯍꯥꯏꯕꯒꯤ ꯋꯥꯈꯜꯗ ꯃꯥꯒꯤ ꯀꯥꯗ ꯐꯠ ꯆꯪꯗꯨꯅ ꯇꯨꯃꯤꯟ ꯇꯨꯝꯈꯤ꯫ ꯃꯊꯪꯒꯤ ꯑꯌꯨꯛꯅꯤ꯫ ꯌꯥꯏꯐ ꯁꯦꯝ ꯁꯥꯗꯨꯅ ꯊꯣꯛꯂꯛꯏ꯫ ꯃꯈꯣꯏꯅ ꯆꯠꯇꯣꯏ ꯎꯃꯪ ꯑꯁꯤ ꯀꯅꯥꯁꯨ ꯆꯪꯕ ꯌꯥꯗ꯭ꯔꯕ ꯃꯐꯝꯅꯤ꯫ "ꯑꯌꯨꯛꯁꯤꯗ ꯀꯗꯥꯏ ꯆꯠꯀꯦ ꯍꯥꯏꯕꯅꯣ? ꯄꯣꯠ ꯌꯣꯝꯃꯣ ꯊꯥ ꯌꯣꯝꯃꯣ꯫" "ꯏꯃꯥ, ꯁꯦꯜ ꯇꯥꯟꯕ꯫" ꯇꯥꯟꯖꯥꯗꯨꯗ ꯊꯣꯝꯕ ꯑꯃꯁꯨꯡ ꯃꯉꯥꯜꯁꯨ ꯂꯥꯛꯂꯝꯃꯤ꯫ "ꯑꯁ, ꯂꯣꯏꯗ꯭ꯔꯤꯕ꯭ꯔꯣ? ꯅꯨꯃꯤꯠ ꯊꯣꯛꯇ꯭ꯔꯤꯀꯥꯟꯗ ꯆꯠꯁꯦꯅ ꯍꯥꯏꯔꯒ꯫" "ꯀꯔꯥꯏ ꯆꯠꯇꯣꯏꯅꯣ ꯅꯣꯏ ꯑꯍꯨꯝ? ꯏꯃꯥꯗ ꯍꯥꯏ꯫" ꯃꯉꯥꯜ, "ꯏꯃꯥ, ꯎꯃꯪꯗ ꯍꯦꯂꯣꯏ ꯊꯤꯕ ꯆꯠꯂꯨꯒꯦ꯫" ꯊꯣꯝꯕ ꯈꯨꯄꯥꯛꯅ ꯊꯥꯗꯨꯅ, "ꯀꯔꯤꯅꯣ ꯑꯗꯨꯃꯥꯏꯅ ꯍꯥꯏꯗꯨꯕꯣ? ꯅꯪꯀꯣ꯫ ꯏꯃꯥ, ꯅꯠꯇꯦ, ꯊꯕꯛ ꯁꯨꯕ ꯁꯦꯜ ꯇꯥꯟꯕ ꯆꯠꯂꯨꯒꯦ ꯇꯧꯕꯅꯤ꯫ ꯏꯃꯥ ꯍꯣꯏꯅ ꯂꯩꯕꯨꯡꯗ ꯐꯝꯂꯒ ꯂꯩ ꯍꯥꯏꯕꯗꯨꯗ ꯏꯀꯥꯏ꯫ ꯃꯅꯤꯡꯒꯤ ꯇꯥ ꯆꯥꯎꯕꯒꯤ ꯃꯇꯨꯡ ꯏꯜꯂꯒ ꯁꯦꯜ ꯈꯔ ꯇꯥꯟꯊꯔꯒꯦ꯫ ꯁꯤꯗꯩꯗꯤ ꯑꯩꯈꯣꯏꯁꯨ ꯁꯦꯜ ꯄꯥꯏꯔꯗꯕꯅꯤꯗ꯫" ꯃꯉꯥꯜ, "ꯑꯁ, ꯀꯩꯅꯣ? ꯀꯅꯥ ꯈꯪꯖꯩꯒꯦ? ꯅꯥꯏ, ꯅꯨꯡꯁꯤꯗꯦꯕ꯫" ꯑꯩꯗꯤ ꯏꯆꯥ ꯃꯉꯥꯜꯒꯤ ꯋꯥꯐꯝꯁꯤꯗ ꯄꯥꯈꯠꯂꯨꯔꯦ꯫ "ꯅꯠꯇꯦ, ꯅꯣꯏꯅ ꯆꯠꯅꯤ ꯈꯣꯠꯅꯤ ꯍꯥꯏꯔꯕꯗꯤ ꯃꯥꯡꯖꯧꯅꯅ ꯍꯥꯏꯕ ꯀꯩꯗꯧꯒꯦ? ꯌꯦꯡꯉꯣꯏ꯫ ꯑꯗꯨꯕꯨꯅꯦ, ꯃꯃꯥꯡꯗ ꯎꯔꯤꯕ ꯎꯃꯪ ꯑꯁꯤꯗꯗꯤ ꯆꯪꯕ ꯌꯥꯗꯦꯀꯣ꯫ ꯏꯂꯣꯏꯒꯤ ꯂꯩꯐꯝꯅꯤ꯫ ꯑꯁꯤꯗꯕꯨ ꯆꯪꯈ꯭ꯔꯕ ꯑꯗꯨꯝ ꯉꯥꯎꯕꯅꯤ ꯈꯪꯗꯦ, ꯐꯩꯕꯅꯤ ꯈꯪꯗꯦ ꯇꯧꯔꯦ꯫" ꯊꯣꯝꯕꯅ, "ꯆꯪꯂꯣꯏꯗ ꯏꯃꯥ, ꯑꯩꯈꯣꯏꯁꯨ ꯈꯪꯉꯤ꯫ ꯃꯁꯤꯗ ꯆꯪꯂꯨ ꯂꯥꯛꯎꯕꯒ ꯌꯥꯕ ꯅꯠꯇꯦ꯫ ꯃꯥꯡꯖꯧꯅꯅ ꯍꯥꯏꯒꯦ ꯇꯧꯕ, ꯑꯗ ꯇꯥ ꯆꯥꯎꯕꯅ ꯈꯨꯗꯛꯇ ꯍꯥꯏꯔꯛꯄ, ꯑꯗꯨꯒꯤꯅꯤ꯫ ꯑꯗ ꯍꯥꯏꯕ ꯅꯪꯍꯧꯗ꯭ꯔꯦ ꯏꯃꯥ꯫ ꯑꯩꯈꯣꯏꯁꯨ ꯁꯦꯜꯒ ꯀꯩꯒ ꯇꯥꯅꯤꯡꯕꯒ꯫" ꯃꯉꯥꯜ ꯆꯤꯔꯣꯜ ꯇꯧꯏ꯫ "ꯈꯨꯝꯕ ꯌꯥꯝ ꯍꯩꯀꯣ꯫ ꯇꯧꯅ ꯃꯥꯜꯂꯤꯀꯣ꯫ ꯇꯨꯃꯤꯟ ꯂꯩꯌꯨ, ꯑꯩ ꯑꯗꯨꯝ ꯇꯧꯒꯦ꯫" "ꯍꯣꯏꯅꯦ, ꯑꯗꯨꯕꯣꯕ꯫ ꯃꯃꯥ ꯑꯩꯉꯣꯟꯗ ꯃꯤꯅꯝꯕꯗꯤ ꯐꯠꯇꯦ꯫ ꯏꯃꯥꯒꯤ ꯌꯥꯏꯐ, ꯏꯃꯥꯅ ꯏꯆꯥꯗ ꯉꯥꯡꯖꯕꯒꯤ ꯋꯥꯅꯤ꯫ ꯏꯃꯥꯗꯤ ꯂꯥꯡꯐꯩ ꯆꯠꯄꯁꯦ ꯀꯌꯥ ꯄꯥꯝꯗꯦꯕꯨ꯫ ꯅꯣꯏꯁꯨ ꯏꯆꯥ ꯉꯥꯛꯇꯅꯤ꯫ ꯏꯃꯥꯗꯤ ꯅꯈꯣꯏ ꯑꯍꯨꯝꯁꯦ ꯆꯠꯍꯟꯅꯤꯡꯗꯦꯗ ꯇꯧꯔꯤꯁꯦ꯫ ꯌꯦꯡꯉꯣꯏ, ꯑꯩ ꯆꯥꯎꯕꯒ ꯑꯃꯨꯛꯇ ꯋꯥꯔꯤ ꯇꯧꯔꯨꯒꯦ꯫ ꯅꯣꯏꯅ ꯆꯠꯇꯣꯏꯗꯣ ꯀꯗꯥꯏꯗꯅꯣ, ꯀꯔꯤ ꯂꯝꯗꯅꯣ, ꯏꯃꯥꯅꯦ ꯍꯪꯂꯨꯒꯦ꯫" ꯌꯥꯏꯐꯅ, "ꯏꯃꯥ, ꯍꯪꯗ꯭ꯔꯕꯁꯨ ꯌꯥꯔꯦꯗ꯫ ꯅꯆꯥꯅꯕꯨ ꯀꯔꯝꯅ ꯏꯃꯥꯗ ꯃꯤꯅꯝꯗꯣꯏꯅꯣ? ꯊꯦꯡꯈꯤꯅꯕꯅꯤ ꯏꯃꯥ꯫ ꯀꯩꯁꯨ ꯇꯧꯔꯣꯏ, ꯄꯥꯈꯠꯀꯅꯨꯕ꯫ ꯑꯁꯤꯗꯩꯗꯤ ꯁꯦꯜ ꯌꯥꯝ ꯇꯥꯟꯊꯔꯗꯕꯅꯤ꯫" "ꯏꯃꯥꯒꯤ ꯌꯥꯏꯐ, ꯏꯃꯥꯗꯤ ꯆꯠꯍꯟꯅꯤꯡꯗꯦꯗ꯫ ꯆꯠꯈꯤꯅꯨꯗ꯫ ꯁ꯭ꯋꯥꯏꯗ ꯁꯨꯝ ꯑꯐꯪꯕ ꯁꯨꯗ꯫ ꯅꯌꯥꯝꯕꯗ ꯍꯥꯏꯗꯧꯕꯁꯨ ꯅꯠꯇꯦ꯫" ꯊꯣꯝꯕꯅ, "ꯏꯇꯥꯎ, ꯏꯃꯥ, ꯇꯥ ꯆꯥꯎꯕꯗꯣ ꯆꯥꯎꯕꯗ ꯂꯣꯏꯔꯝꯃꯅꯤ꯫ ꯍꯧꯖꯤꯛꯐꯥꯎ ꯊꯣꯛꯂꯛꯇꯦꯅꯦ꯫ ꯃꯇꯝꯁꯨ ꯊꯦꯡꯖꯤꯜꯂꯛꯑꯦ꯫ ꯇꯥ ꯆꯥꯎꯕ ꯉꯥꯏꯔꯝꯃꯅꯤ, ꯊꯦꯡꯉꯦꯕ꯫ ꯆꯠꯅꯕ ꯇꯧꯔꯒꯦ꯫ ꯂꯥꯛꯑꯣ ꯍꯦ ꯏꯇꯥꯎ꯫ ꯏꯇꯥꯎꯁꯦꯟ, ꯑꯩ ꯆꯠꯂꯦ꯫ ꯏꯃꯥ, ꯊꯣꯛꯑꯦꯀꯣ꯫" ꯌꯥꯏꯐꯅ, "ꯏꯃꯥ, ꯆꯠꯂꯨꯈꯤꯒꯦ, ꯊꯦꯡꯉꯦꯕ꯫" "ꯉꯥꯏꯈꯣ, ꯃꯅꯝ ꯅꯝꯕꯤꯈꯤꯒꯦ꯫ ꯍꯩꯃꯥ, ꯆꯠꯈ꯭ꯔꯦꯅꯦ ꯇꯧꯔꯤꯁꯦ꯫ ꯑꯩꯅ ꯍꯥꯏꯔꯤꯒꯁꯦ ꯇꯥꯗꯈꯩ ꯀꯔꯝ ꯊꯣꯛꯇꯧꯔꯤꯕ ꯇꯧꯔꯤꯁꯦ? ꯃꯌꯥꯝꯕꯅ ꯋꯥ ꯊꯣꯛꯇꯅꯅꯦ ꯇꯧꯔꯤꯁꯦ ꯑꯩꯕꯨ꯫" ꯃꯃꯥ ꯑꯣꯏꯕꯤꯅ ꯆꯠꯍꯟꯅꯤꯡꯗ꯭ꯔꯕꯁꯨ ꯃꯆꯥ ꯑꯣꯏꯕ ꯃꯥꯗꯤ ꯆꯠꯈꯤꯔꯝꯃꯤ꯫ ꯑꯄꯣꯛꯄꯤ ꯃꯃꯥꯒꯤ ꯃꯐꯝꯗ ꯃꯤꯅꯝꯂꯝꯂꯒ ꯂꯝꯀꯦꯠ ꯂꯝꯍꯥꯏꯔꯒ ꯃꯃꯥꯅ ꯍꯥꯏꯔꯤꯒꯗꯨ ꯇꯥꯁꯤꯟꯅꯗ ꯆꯠꯈ꯭ꯔꯦꯗꯣ ꯇꯝꯕ ꯑꯣꯏꯕ ꯑꯍꯨꯝꯗꯣ꯫ ꯑꯁꯨꯝ ꯂꯥꯛꯄꯅ ꯌꯧꯔꯔꯦ ꯎꯃꯪ ꯑꯗꯨꯗ꯫ ꯎꯃꯪ ꯑꯗꯨ ꯇꯥꯅ ꯆꯪꯁꯤꯜꯂꯛꯏ꯫ ꯎꯃꯪ ꯑꯗꯨ ꯁꯨꯝ ꯆꯪꯁꯤꯜꯂꯛꯄꯗ ꯃꯐꯝ ꯑꯗꯨ ꯏꯉꯟ ꯉꯟꯒꯨꯝ ꯇꯧꯏ꯫ ꯊꯣꯝꯕꯅ, ꯏꯇꯥꯎ, ꯑꯩꯗꯤ ꯁꯨꯝ ꯀꯤꯁꯤꯜꯂꯦꯗ꯫ ꯅꯠꯇꯦ, ꯃꯐꯝꯁꯦ ꯀꯩꯅꯣꯝ ꯏꯇꯧ ꯇꯧꯗ꯭ꯔꯣ?" ꯃꯉꯥꯜꯅ, "ꯀꯩꯅꯣ ꯏꯇꯥꯎ, ꯍꯦꯂꯣꯏ ꯂꯩꯐꯝ ꯍꯥꯏꯁꯤꯗꯤ ꯃꯁꯥꯅ ꯑꯗꯨꯝ ꯇꯥꯕꯅꯤ ꯀꯩꯅꯣ꯫ ꯍꯦꯂꯣꯏ ꯊꯤꯕ ꯂꯥꯛꯑꯒ ꯀꯤꯔꯦ ꯀꯥꯏꯅ ꯈꯨꯅꯤꯡ ꯆꯟ ꯉꯔꯥꯡꯅ ꯌꯥꯝ ꯐꯥꯎꯅꯒ ꯍꯥꯏꯔꯒ꯫" ꯊꯣꯝꯕꯅ, "ꯑꯗꯣ ꯅꯣꯏꯅꯤ ꯊꯦꯡꯅꯔꯦ ꯈꯜꯂꯁꯨ ꯑꯩꯒꯤ ꯑꯃꯨꯛ ꯊꯤꯃꯤꯟꯅꯁꯤꯀꯣ꯫" ꯌꯥꯏꯐꯅ, "ꯍꯦꯂꯣꯏ ꯂꯩ ꯍꯥꯏꯗꯨꯕꯨ ꯎꯕꯨ ꯎꯗꯦꯗ꯫ ꯅꯠꯇꯦ, ꯍꯦꯂꯣꯏ ꯀꯧꯕꯒꯤ ꯂꯩꯋꯥꯗꯣ ꯃꯣꯏ ꯁꯨꯃꯥꯏ ꯍꯥꯏꯅꯗꯥꯏꯅꯦ꯫ ꯀꯔꯤ? ꯍꯦꯀꯛꯀ ꯂꯩꯀꯛꯀ ꯒꯥꯖꯣꯏ ꯒꯥꯖꯣꯏ ꯁꯛꯍꯦꯟꯕꯤ, ꯁꯣꯅꯣꯗꯒꯤ ꯍꯦꯟꯗꯣꯛꯇꯅ ꯅꯥꯇ꯭ꯔꯪ ꯐꯥꯎꯕ ꯆꯠꯄꯤ, ꯀꯨ ꯀꯨ ꯀꯨ, ꯂꯥ ꯂꯥ ꯂꯥ, ꯃꯤ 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 ꯐꯥꯡ ꯐꯥꯡ꯫" ꯊꯣꯝꯕꯅ, "ꯇꯥꯅꯤꯡꯗꯦ, ꯀꯥꯏꯗꯩ ꯁꯩꯔꯦꯡ? ꯀꯅꯥꯗꯤ ꯋꯥꯏꯔꯨꯕꯅꯣ?" "ꯈꯪꯗꯦ ꯑꯩꯁꯨ, ꯁꯨꯝ ꯍꯥꯏꯕ꯫ ꯑꯗꯣ ꯍꯦꯂꯣꯏꯗꯣ ꯍꯦꯛ ꯊꯦꯡꯅꯕꯒ ꯍꯦꯂꯣꯏꯗꯣ ꯄꯨꯊꯣꯛꯂꯒ ꯑꯩꯈꯣꯏꯒꯤ ꯎꯃꯪ ꯑꯁꯤꯗꯒꯤ ꯊꯣꯛꯁꯤꯀꯣ꯫ ꯃꯤꯅ ꯍꯥꯏꯅꯕꯗ ꯍꯦꯂꯣꯏꯅ ꯆꯦꯟꯕꯁꯦ ꯉꯥꯎꯏ ꯍꯥꯏꯅꯕꯅꯤ, ꯑꯗꯨꯅ ꯆꯦꯟꯗ꯭ꯔꯤꯉꯩꯗ ꯊꯣꯛꯂꯛꯁꯤ꯫" ꯃꯉꯥꯜꯅ, "ꯑꯣ, ꯑꯩꯈꯣꯏꯗꯤ ꯍꯦꯂꯣꯏꯅ ꯆꯦꯟꯕ ꯅꯠꯇꯤꯌꯦ, ꯍꯦꯂꯣꯏ ꯊꯤꯕ ꯂꯥꯛꯄꯅꯤ, ꯄꯥꯈꯠꯀꯅꯨꯁꯦ꯫" ꯇꯝꯕ ꯑꯍꯨꯝꯗꯨꯅ ꯆꯪꯂꯛꯄꯗ ꯍꯦꯂꯣꯏ ꯃꯆꯤꯟ ꯃꯅꯥꯎ ꯇꯔꯦꯠꯇꯨ ꯁꯥꯃꯦꯟ ꯐꯪꯏ꯫ ꯏꯁꯤꯡ ꯆꯥꯏꯕꯤ ꯃꯔꯛꯇ ꯊꯝꯕꯥꯜꯅ ꯐꯨꯒꯥꯏꯅ ꯁꯥꯠꯄ ꯃꯐꯝ ꯑꯗꯨꯗ ꯃꯆꯤꯟ ꯃꯅꯥꯎ ꯇꯔꯦꯠꯇꯨ ꯁꯥꯟꯅꯗꯨꯅ ꯂꯩꯕꯅꯤ ꯅꯣꯛꯈꯦꯗꯨꯅ꯫ ꯍꯦꯂꯣꯏ ꯑꯇꯣꯝꯕꯤꯗꯨꯅ, "ꯃꯇꯝ ꯀꯨꯏꯅ ꯅꯝꯂꯨꯗ꯭ꯔꯕ ꯃꯅꯝ ꯑꯃ ꯅꯝꯒꯨꯝ, ꯇꯥꯏꯕꯪ ꯃꯤꯒꯤ ꯃꯅꯝ ꯑꯣꯏ ꯀꯔꯤ ꯑꯣꯏ꯫" ꯃꯔꯨꯝ ꯑꯗꯨꯗꯒꯤ ꯃꯈꯣꯏ ꯃꯆꯤꯟ ꯃꯅꯥꯎ ꯇꯔꯦꯠꯅ ꯁꯥꯟꯅꯔꯤꯕꯗꯨ ꯎꯔꯦ ꯌꯥꯏꯐꯅ꯫ "ꯑꯦ, ꯑꯥꯗ ꯂꯩꯔꯤꯁꯤꯔꯣ? ꯋꯥ, ꯐꯖꯩꯌꯦ꯫ ꯇꯔꯦꯠꯁꯤ ꯑꯗꯨꯝ ꯐꯖꯩꯅꯦ꯫" ꯊꯣꯝꯕꯅ, "ꯍꯩ, ꯍꯦꯂꯣꯏꯁꯤꯗꯤ ꯇꯔꯦꯠ ꯁꯨꯒꯗꯕꯅꯤ꯫ ꯑꯩꯈꯣꯏꯅ ꯆꯪꯉꯛꯏꯁꯦ ꯐꯪꯗꯤ ꯐꯪꯗꯣꯔꯦꯀꯣ?" ꯍꯦꯂꯣꯏ ꯑꯍꯜꯅ, "ꯏꯅꯥꯎꯁꯥ, ꯍꯟꯅꯕ ꯇꯧꯔꯁꯤ ꯂꯥꯛꯑꯣ꯫" ꯌꯥꯏꯃꯅ, "ꯍꯣꯏ, ꯏꯆꯦꯝꯍꯜ꯫" ꯌꯥꯏꯐꯅ, "ꯑꯥꯏ, ꯂꯣꯏ ꯆꯠꯈ꯭ꯔꯦ꯫ ꯑꯁ, ꯆꯥꯛꯁꯨ ꯂꯥꯝꯕꯅ ꯌꯥꯗ꯭ꯔꯦ ꯇꯧꯔꯤꯁꯦ꯫ ꯉꯁꯤꯗꯤ ꯆꯔꯥ ꯍꯦꯟꯗꯣꯏꯔꯥ ꯀꯩꯅꯣꯝ ꯇꯧꯔꯦ, ꯍꯦꯂꯣꯏ ꯊꯤꯕ ꯂꯥꯛꯄ꯭ꯔꯕ?" ꯊꯣꯝꯕꯅ, "ꯑꯁ, ꯑꯩꯗꯤ ꯇꯨꯝꯅꯤꯡꯕꯅ ꯌꯥꯗ꯭ꯔꯦ꯫ ꯃꯤꯠꯀꯁꯦ ꯀꯩꯅꯣꯝ ꯇꯧꯔꯦ꯫ ꯆꯥꯕ ꯆꯥꯗꯕ ꯈꯪꯗꯦ꯫ ꯑꯩ ꯇꯨꯝꯃꯦ꯫ ꯎ ꯄꯥꯝꯕꯤꯒꯤ ꯃꯈꯣꯡꯁꯤꯗ ꯍꯦꯛꯇ ꯇꯨꯝꯊꯣꯛꯑꯒꯦ ꯀꯥꯟꯅꯗꯦ꯫" ꯃꯉꯥꯜꯅ, "ꯑꯩꯁꯨ ꯌꯥꯗ꯭ꯔꯦ ꯃꯤꯠꯁꯦ ꯇꯨꯝꯅꯤꯡꯕꯅ꯫ ꯑꯥꯏ, ꯀꯩꯅꯣ ꯅꯣꯏ ꯇꯧꯔꯤꯗꯨꯕꯣ? ꯅꯠꯇꯦ, ꯅꯣꯏꯁꯤ ꯇꯨꯝꯕ ꯂꯥꯛꯏꯔꯕ? ꯌꯥꯔꯣꯏꯀꯣ, ꯑꯝꯇ ꯍꯧꯒꯠꯂꯣ꯫ ꯑꯌꯥ, ꯂꯣꯏ ꯇꯨꯝꯈ꯭ꯔꯦ ꯇꯧꯔꯤꯁꯦ꯫ ꯏꯇꯥꯎ, ꯏꯇꯥꯎ, ꯑꯁ, ꯑꯩꯁꯨ ꯌꯥꯗ꯭ꯔꯦ ꯇꯨꯝꯅꯤꯡꯕꯅ꯫ ꯀꯩꯅꯣ ꯇꯧꯔꯤꯁꯤꯕꯣ? ꯈꯔ ꯆꯪꯁꯤꯜꯂꯣ, ꯑꯩꯁꯨ ꯍꯤꯞꯊꯔꯛꯀꯦꯁꯦ꯫" ꯇꯝꯕ ꯑꯍꯨꯝꯗꯨ ꯃꯁꯥꯗꯨ ꯁꯨꯝꯊꯈꯤꯔꯝꯃꯤ꯫ ꯅꯥꯄꯤ ꯃꯊꯛꯇꯨꯗ ꯐꯃꯨꯡꯅꯤ ꯈꯟꯗꯨꯅ ꯅꯨꯡꯉꯥꯏꯅ ꯇꯨꯝꯈ꯭ꯔꯦ꯫ ꯎ ꯄꯥꯝꯕꯤꯗꯨꯒꯤ ꯃꯈꯣꯡꯗ ꯅꯤꯡꯉꯥꯏꯗꯅ ꯇꯨꯝꯕ ꯌꯥꯕ ꯇꯨꯝꯂꯨꯔꯕ ꯇꯨꯡꯗ ꯌꯥꯏꯐ ꯃꯤꯀꯞ ꯊꯣꯔꯛꯄꯗ ꯄꯇꯥꯎ ꯑꯅꯤꯗꯨ ꯑꯃꯠꯇ ꯂꯩꯔꯝꯗꯦ꯫ ꯏꯁ, ꯏꯁꯥ ꯏꯎꯒꯁꯦ ꯂꯣꯏ ꯇꯦꯛꯑꯦꯗ ꯇꯧꯔꯤꯁꯦ꯫ ꯑꯦ, ꯃꯣꯏ ꯑꯅꯤꯗꯤ ꯀꯥꯏ ꯆꯠꯈ꯭ꯔꯦ? ꯑꯝꯇ ꯂꯩꯔꯝꯗꯦ꯫ ꯏꯇꯣꯝꯇ ꯊꯅꯝꯃꯒ꯫ ꯏꯇꯥꯎ! ꯏꯇꯥꯎ! ꯏꯇꯥꯎ ꯊꯣꯝꯕ! ꯏꯇꯥꯎ ꯃꯉꯥ! ꯀꯥꯏ ꯂꯩꯒꯦ ꯅꯣꯏꯕꯣ? ꯑꯣꯏꯕ, ꯃꯤꯔ ꯂꯥꯏꯔ? ꯈꯪꯄ꯭ꯔꯦꯛ ꯈꯪꯉꯤ ꯅꯨꯄꯤ ꯑꯃꯅ ꯃꯅꯥꯛꯇ ꯐꯝꯗꯨꯅ ꯂꯩꯔꯝꯕꯗꯨ ꯎꯕꯗ꯫ ꯍꯦꯂꯣꯏ ꯑꯇꯣꯝꯕꯤꯅ, "ꯑꯗꯨꯛ ꯁꯥꯊꯤꯅ ꯈꯪꯉꯤꯗꯨꯕꯨ ꯀꯩꯒꯤꯅꯣ? ꯅꯠꯇꯦ, ꯅꯅꯥꯛꯇ ꯃꯁꯛ ꯃꯇꯧ ꯐꯖꯕꯤ ꯑꯃ ꯂꯩꯔꯝꯕꯁꯤꯗ ꯈꯪꯉꯤꯔꯕ? ꯉꯝꯖꯔꯔꯣꯏꯗ ꯑꯩꯗꯤ꯫" ꯅꯪ ꯀꯅꯥ? ꯑꯩꯕꯨ ꯈꯪꯗ꯭ꯔꯣ ꯍꯥꯏꯁꯦ? ꯈꯪꯗꯦ꯫ ꯑꯩ ꯅꯪ ꯈꯪꯗꯦ꯫ ꯑꯩꯒꯤ ꯏꯇꯥꯎ ꯑꯅꯤꯗꯤ ꯃꯣꯏ ꯀꯥꯏ ꯂꯩꯒꯦ? ꯅꯪ ꯈꯪꯕ꯭ꯔꯕ? ꯏꯇꯥꯎ! ꯏꯇꯥꯎ! ꯅꯠꯇꯦ ꯅꯪꯕꯨ, ꯑꯩ ꯇꯁꯦꯡꯅ ꯈꯪꯗꯕ꯭ꯔꯥ ꯍꯥꯏꯕ? ꯑꯣꯟꯊꯣꯛꯅ ꯃꯁꯛ ꯐꯖꯔꯦꯗ꯫ ꯀꯨꯁꯨꯝ ꯑꯩꯒꯤ ꯄꯥꯏꯃ ꯄꯨꯛꯅꯤꯡꯅ ꯈꯣꯏꯗꯥꯔꯦ꯫ ꯃꯈꯣꯡꯅ ꯊꯣꯡꯅ ꯂꯥꯛꯂꯕꯁꯤꯕꯨ ꯐꯥꯒꯦꯗꯍꯦ, ꯑꯣꯏꯊꯣꯛꯀꯦ ꯑꯩꯒꯤ ꯅꯨꯄꯥ꯫ ꯑꯩꯒꯤ ꯃꯤꯁꯨꯝ ꯂꯥꯡꯗ ꯊꯨꯍꯜꯂꯒꯦꯗꯣ꯫ ꯍꯦꯂꯣꯏ ꯑꯇꯣꯝꯕꯤꯅ ꯌꯥꯏꯐꯕꯨ ꯑꯇꯣꯞꯄ ꯁꯪꯁꯥꯔ ꯑꯃꯗ ꯂꯩꯕꯒꯨꯝ ꯂꯩꯍꯜꯂꯝꯃꯤ꯫ ꯀꯥꯎꯈ꯭ꯔꯦꯗꯣ ꯄꯂꯦꯝ ꯄꯟꯊꯧ ꯌꯥꯏꯐꯗꯣ꯫ ꯃꯇꯥꯎ ꯑꯅꯤꯒ ꯂꯥꯛꯃꯤꯟꯅꯩ ꯍꯥꯏꯕ ꯐꯥꯎ ꯀꯥꯎꯈ꯭ꯔꯦ꯫ ꯀꯨꯁꯨꯝ ꯃꯥꯒꯤ ꯋꯥꯈꯜꯗ ꯂꯨꯞꯈ꯭ꯔꯦ, ꯇꯥꯎꯈ꯭ꯔꯦ ꯍꯦꯂꯣꯏ ꯑꯇꯣꯝꯕꯤꯒꯤ ꯃꯤꯁꯨꯝ ꯂꯥꯏꯋꯥꯗ꯫ ꯍꯧꯖꯤꯛꯇꯤ ꯑꯩꯕꯨ ꯈꯪꯂꯕ꯭ꯔꯣ? ꯑꯩ ꯅꯪ ꯈꯪꯉꯤ꯫ ꯂꯥꯛꯑꯣ ꯑꯗꯨꯗꯤ ꯆꯥꯅꯕ꯫ ꯀꯥꯏꯗꯅꯣ ꯀꯨꯁꯨꯝ? ꯉꯥꯏꯈꯣ꯫ ꯑꯣ, ꯑꯩꯒꯤ ꯃꯤꯡꯒ ꯈꯪꯈ꯭ꯔꯦ꯫ ꯉꯝꯖꯔꯔꯣꯏꯗ꯫ ꯑꯩꯒꯤ ꯂꯩꯐꯝꯗ ꯄꯨꯔꯒꯦ, ꯂꯥꯛꯑꯣ ꯏꯕꯨꯡ꯫ ꯁꯣꯝꯗꯅ ꯊꯣꯝꯕ ꯍꯦꯂꯣꯏ ꯌꯥꯏꯃꯅ ꯆꯦꯟꯈ꯭ꯔꯦ꯫ ꯋꯥ, ꯃꯐꯝꯁꯤꯗꯤ ꯑꯣꯟꯊꯣꯛꯅ ꯐꯖꯔꯦꯗ꯫ ꯑꯁ, ꯑꯩ ꯆꯥꯛ ꯂꯥꯝꯕꯅ ꯌꯥꯗ꯭ꯔꯦ꯫ ꯅꯠꯇꯦ, ꯅꯪꯕꯨ ꯆꯥꯛ ꯌꯥꯝꯅ ꯂꯥꯝꯂꯕ꯭ꯔꯣ ꯍꯥꯏꯁꯤꯕꯣ? ꯌꯥꯝ ꯂꯥꯝꯃꯦ꯫ ꯑꯗꯣ ꯅꯪꯁꯦ ꯐꯗꯤ ꯐꯖꯩ꯫ ꯅꯪꯅ ꯏꯅꯥꯛꯇ ꯑꯗꯨꯝ ꯂꯩꯍꯟꯅꯤꯡꯉꯤ꯫ ꯆꯥꯛ ꯂꯥꯝꯃꯤ ꯍꯥꯏꯕ ꯅꯠꯇ꯭ꯔꯣ? ꯁꯤꯗ ꯉꯥꯏꯍꯥꯛꯇ ꯂꯩꯔꯝꯃꯨꯀꯣ, ꯑꯩ ꯆꯥꯛ ꯂꯧꯔꯨꯒꯦ꯫ ꯑꯦ, ꯀꯥꯏꯗꯅꯣ? ꯑꯩꯗꯤ ꯆꯥꯛ ꯆꯥꯕ ꯐꯪꯗꯣꯔꯤ꯫ ꯀꯩꯅꯣ, ꯄꯨꯛꯁꯤꯅ ꯑꯁꯨꯛ ꯌꯥꯝ ꯂꯥꯝꯃꯤꯁꯤꯕꯣ? ꯇꯨ, ꯑꯩꯅ ꯅꯪꯒꯤ ꯃꯊꯦꯜ ꯂꯨꯀꯣꯏꯅ ꯄꯤꯛ ꯊꯜꯂꯕ ꯆꯥꯛꯂꯨꯛ ꯑꯁꯦ ꯄꯨꯔꯛꯂꯕꯅꯤ꯫ ꯆꯥꯔꯣ, ꯁꯤꯗ ꯅꯦꯅꯥ ꯇꯥꯅ ꯐꯝꯂꯒ꯫ ꯅꯕꯨꯛꯇꯣ ꯊꯟꯗ꯭ꯔꯤꯐꯥꯎ, ꯀꯥꯏꯗ꯭ꯔꯤꯐꯥꯎ꯫ ꯑꯌꯥ, ꯌꯥꯝ ꯍꯥꯎꯅꯤ ꯁꯤꯗꯤ꯫ ꯆꯥꯊꯔꯒꯦ꯫ ꯁꯦ, ꯀꯥꯊꯣꯛꯑꯣ꯫ ꯑꯩ ꯏꯜꯂꯛꯀꯦ꯫ ꯅꯪ ꯏꯜꯂꯛꯀꯦ ꯍꯥꯏꯔꯣ? ꯏꯜꯂꯛꯑꯣ꯫ ꯍꯥꯎꯋꯦ ꯁꯤꯗꯤ꯫ ꯅꯪꯅ ꯊꯣꯡꯉꯤꯔꯣ? ꯎꯝ, ꯑꯩꯅ ꯊꯣꯡꯉꯤꯅꯤ꯫ ꯁꯦ, ꯍꯥꯎꯕ꯭ꯔꯥ? ꯂꯩꯕꯥꯛ ꯃꯇꯨꯝ, ꯆꯤꯡ ꯂꯩꯕꯥꯛꯇꯨ ꯍꯥꯎꯅ ꯆꯥꯔꯤ ꯊꯣꯝꯕꯗꯨ꯫ ꯆꯥꯛꯅꯦꯅ ꯍꯦꯂꯣꯏ ꯌꯥꯏꯃꯅ ꯊꯣꯝꯕꯒꯤ ꯃꯃꯤꯠꯇ ꯍꯥꯎꯔꯕ ꯐꯖꯔꯕ ꯃꯊꯦꯜ ꯂꯨꯀꯣꯏ ꯑꯣꯏꯅ ꯎꯍꯟꯗꯨꯅ꯫ ꯑꯩ ꯌꯥꯝ ꯋꯥꯔꯦ, ꯄꯨꯛꯁꯨ ꯊꯜꯂꯦ꯫ ꯅꯪꯅ ꯑꯍꯥꯎꯕ ꯃꯌꯥꯝ ꯄꯤꯖꯗꯅ ꯑꯁ, ꯌꯥꯗ꯭ꯔꯦ ꯑꯩ꯫ ꯑꯗꯣ ꯑꯩ ꯉꯥꯏꯍꯥꯛꯇ ꯇꯨꯝꯒꯦ꯫ ꯁꯤ, ꯑꯩꯉꯣꯟꯗ ꯉꯥꯊꯗꯨꯅ ꯇꯨꯝꯕꯤꯔꯣ꯫ ꯉꯥꯏꯍꯥꯛ ꯁꯨꯝꯖꯒꯦ꯫ ꯍꯧꯖꯤꯛꯇꯤ ꯑꯩꯒꯤ ꯂꯥꯡꯗ ꯊꯨꯔꯦꯗꯣ꯫ ꯇꯝꯕ ꯅꯨꯄꯥꯁꯦ ꯀꯨꯏꯔꯕꯅꯤ ꯇꯥꯏꯕꯪ ꯅꯨꯄꯥ ꯆꯦꯟꯕ ꯐꯪꯗꯕ꯫ ꯍꯧꯖꯤꯛꯇꯤ ꯅꯪ ꯑꯩꯅ ꯀꯣꯏꯆꯦꯟ ꯆꯦꯟꯕ ꯇꯥꯕꯅꯤꯗꯣ꯫ ꯁꯣꯝꯗꯅ ꯃꯉꯥꯜꯅ ꯀꯣꯏꯇꯥꯟ ꯇꯥꯟꯅꯔꯛꯏ꯫ ꯉꯥꯏꯈꯣ ꯍꯥꯏꯕ, ꯆꯦꯟꯈꯤꯅꯨ ꯍꯥꯏꯕ꯫ ꯍꯩꯃꯥ, ꯆꯦꯟꯈ꯭ꯔꯦ꯫ ꯍꯦꯂꯣꯏ ꯃꯉꯥꯁꯨꯕꯤꯅ, "ꯂꯥꯛꯑꯣ, ꯑꯩ ꯁꯤꯗ ꯂꯩꯔꯦ, ꯑꯩꯕꯨ ꯇꯥꯟꯅꯔꯛꯑꯣ꯫ ꯅꯨꯄꯥ ꯑꯣꯏꯔꯒ ꯑꯩꯕꯨ ꯇꯥꯟꯅꯕ ꯉꯝꯗꯕ꯫ ꯅꯪꯗꯤ ꯀꯣꯏꯃꯥꯡ ꯀꯣꯏꯃꯥꯡ ꯆꯦꯟ ꯆꯦꯟꯗꯅ ꯃꯥꯡꯉꯒ꯫ ꯍꯩꯃꯥ, ꯅꯁꯛ ꯏꯐ ꯐꯖꯈꯩ꯫ ꯂꯥꯛꯑꯣ, ꯑꯩ ꯁꯤꯗ ꯂꯩꯔꯦ꯫" ꯑꯩ ꯉꯝꯗ꯭ꯔꯦꯕ ꯇꯥꯟꯅꯕꯗꯣ꯫ ꯑꯁꯨꯝꯅ ꯇꯝꯕ ꯑꯍꯨꯝꯗꯨ ꯍꯦꯂꯣꯏ ꯑꯍꯨꯝꯅ ꯀꯣꯏꯆꯦꯟ ꯆꯦꯜꯂꯝꯃꯤ꯫ ꯌꯨꯝꯗꯅ ꯊꯕꯛ ꯁꯨꯕ ꯆꯠꯈꯤꯅ ꯂꯩꯅꯔꯤ꯫ ꯍꯦꯂꯣꯏ ꯊꯤꯕ ꯂꯥꯛꯂꯨꯕ ꯃꯣꯏ ꯑꯍꯨꯝ ꯑꯣꯏꯅ ꯍꯦꯂꯣꯏꯅ ꯆꯦꯜꯂꯒ ꯂꯩꯔꯦ꯫ ꯅꯨꯃꯤꯗꯥꯡ ꯌꯥꯏꯐꯅ꯫ ꯀꯨꯁꯨꯝ, ꯃꯐꯝꯁꯤ ꯐꯖꯗ꯭ꯔꯥ? ꯀꯩꯒꯤꯅꯣ ꯅꯪꯅ ꯈꯞ ꯈꯞ ꯈꯞꯄꯤꯁꯦ? ꯀꯩꯗꯧꯔꯒꯦꯕꯁꯦ? ꯑꯩ ꯌꯥꯗ꯭ꯔꯦ꯫ ꯏꯆꯦ ꯃꯍꯜꯅ ꯑꯩꯕꯨ ꯀꯧꯔꯦ꯫ ꯑꯩ ꯃꯨꯠꯄ ꯍꯧꯔꯦ꯫ ꯅꯪꯅꯦ, ꯃꯐꯝꯁꯤ ꯂꯩꯔꯝꯃꯣ꯫ ꯑꯩ ꯀꯨꯏꯔꯣꯏ꯫ ꯉꯥꯏꯍꯥꯛꯇꯪ ꯐꯨꯠ ꯂꯥꯎꯅ ꯃꯥꯡꯈꯤꯒꯦ꯫ ꯅꯪꯅꯅꯦ ꯑꯩꯒꯤ ꯃꯤꯡ ꯀꯧꯔꯣ, ꯑꯩ ꯐꯠ ꯂꯥꯎꯅ ꯑꯗꯨꯝ ꯄꯥꯏꯁꯤꯜꯂꯛꯀꯦꯀꯣ꯫ ꯑꯦ, ꯃꯥꯡꯈ꯭ꯔꯦ꯫ ꯀꯨꯁꯨꯝ, ꯀꯨꯁꯨꯝ꯫ ꯍꯦꯂꯣꯏ ꯑꯍꯜꯅ, "ꯑꯣ, ꯂꯥꯛꯇꯤ ꯂꯥꯛꯏꯅ꯫ ꯅꯈꯣꯏ ꯑꯍꯨꯝ ꯀꯔꯥꯏꯗ ꯃꯥꯡꯉꯨꯏ? ꯌꯥꯔꯦ ꯂꯥꯛꯑꯣ, ꯑꯩꯈꯣꯏꯒꯤ ꯍꯟꯐꯝꯗ ꯍꯟꯅꯕ ꯇꯧꯔꯁꯤ꯫ ꯉꯁꯤꯒꯤ ꯑꯣꯏꯅ ꯃꯇꯝ ꯂꯣꯏꯔꯦ꯫" ꯀꯨꯁꯨꯝꯅ, "ꯏꯆꯦꯝ, ꯑꯩꯗꯤ ꯃꯐꯝꯁꯤꯗ ꯑꯗꯨꯝ ꯂꯩꯅꯤꯡꯉꯦꯗ꯫" "ꯅꯪꯅ ꯈꯜꯂꯤꯕ ꯋꯥꯈꯜꯗꯨ ꯅꯆꯦꯝ ꯎꯏ꯫ ꯌꯥꯔꯦ ꯂꯥꯛꯑꯣ꯫" ꯁꯨꯝ ꯂꯣꯏꯅꯔꯛꯄꯅ ꯀꯨꯁꯨꯝꯅ ꯌꯥꯏꯐꯕꯨ ꯄꯥꯝꯂꯝꯃꯤ, ꯅꯨꯡꯁꯤꯔꯝꯃꯤ꯫ ꯍꯦꯂꯣꯏ ꯌꯥꯏꯃꯒ ꯍꯦꯂꯣꯏ ꯃꯉꯥꯁꯨꯕꯤꯅ ꯆꯦꯜꯂꯨꯕ ꯊꯣꯝꯕ ꯑꯃꯗꯤ ꯃꯉꯥꯜꯗꯤ ꯃꯊꯣꯡ ꯃꯔꯝ ꯈꯪꯗ ꯆꯥꯗꯕꯅ ꯊꯋꯥꯏ ꯊꯥꯈ꯭ꯔꯦꯗꯣ꯫ ꯌꯥꯏꯐ ꯇꯨꯝꯗꯨꯅ ꯂꯩꯔꯤ ꯃꯆꯤꯟꯗ꯫ "ꯀꯨꯁꯨꯝ, ꯀꯨꯁꯨꯝ꯫" "ꯍꯣ, ꯑꯩ ꯁꯤꯗ ꯂꯩꯍꯦ꯫" "ꯈꯪꯉꯤꯍꯦ꯫ ꯍꯦꯛꯇ ꯏꯅꯥꯛꯇ ꯂꯩꯔꯝꯃꯤ꯫ ꯑꯩꯅ ꯍꯥꯏꯗꯨꯕꯨ, ꯑꯩꯗꯤ ꯅꯪꯅ ꯍꯦꯛ ꯀꯨꯁꯨꯝ ꯀꯧꯔꯛꯄꯒ ꯅꯪꯒꯤ ꯅꯅꯥꯛꯇ ꯂꯥꯛꯀꯅꯤꯅ꯫ ꯑꯗꯣ ꯑꯩꯁꯦ ꯄꯨꯛꯁꯤ ꯏꯔꯥꯝ ꯂꯥꯝꯒꯨꯝ꯫ ꯆꯥꯛ ꯂꯥꯝꯃꯦ ꯍꯥꯏꯔꯣ? ꯑꯗꯨꯗꯤ ꯅꯪ ꯁꯤꯗ ꯂꯩꯔꯝꯃꯨꯀꯣ꯫ ꯑꯁ, ꯑꯩꯗꯤ ꯀꯩ ꯄꯤꯖꯅꯤ? ꯑꯣ, ꯂꯩ꯫ ꯁꯤꯗ ꯇꯤꯟꯊ꯭ꯔꯣꯛ ꯈꯔ ꯅꯣꯡ ꯆꯨꯈꯤꯕꯒꯤ ꯃꯔꯦꯡ ꯃꯔꯦꯡ ꯆꯠꯂꯦ꯫ ꯃꯁꯤ ꯍꯦꯛꯇ ꯐꯥꯔꯒ ꯂꯥ ꯃꯇꯣꯟ ꯑꯃꯗ ꯍꯥꯞꯂꯒ ꯄꯤꯖꯔꯒꯦ꯫ ꯏꯕꯨꯡ, ꯁꯦ, ꯉꯥ ꯊꯣꯡꯕꯅꯦ, ꯑꯩꯅ ꯊꯣꯡꯕ꯫ ꯆꯥꯔꯣꯁꯦ, ꯆꯥꯛ ꯂꯥꯝꯃꯦ ꯍꯥꯏꯗꯥꯏꯅꯦ? ꯑꯍꯥꯎꯕꯅꯦ ꯁꯤꯗꯤ꯫ ꯀꯨꯏꯔꯦ ꯁꯤꯒꯨꯝꯕ ꯃꯊꯦꯜꯒ ꯎꯈꯤꯗꯕ꯫ ꯑꯁ, ꯆꯥꯛꯀ ꯂꯥꯝꯕꯒ ꯐꯅ ꯑꯗꯨꯝ ꯐꯔꯦ꯫ ꯈꯨꯍꯥꯎꯁꯦ꯫ ꯅꯪꯁꯦ ꯌꯥꯝ ꯍꯩ꯫ ꯑꯩꯅ ꯆꯥꯛ ꯂꯥꯝꯃꯦ ꯍꯥꯏꯔꯒ ꯆꯥꯛꯀ ꯁꯠ ꯄꯤꯖꯩ꯫ ꯌꯥꯝ ꯐꯩꯉꯣ ꯅꯪꯁꯦ꯫ ꯑꯁ, ꯇꯤꯟꯊ꯭ꯔꯣꯛꯁꯦ ꯀꯌꯥꯗ ꯍꯥꯎꯅ ꯆꯥꯔꯤꯅꯣꯕ? ꯀꯩꯗꯧꯔꯒꯦ? ꯅꯪꯅ ꯅꯃꯥꯏꯗ ꯏꯊꯣꯏꯗꯨꯕꯨ? ꯑꯁ, ꯁꯥꯊꯤꯅ ꯍꯥꯎꯏ꯫ ꯅꯪꯅ ꯊꯣꯡ ꯇꯧꯔꯤꯔꯥ ꯈꯪꯗꯦ꯫ ꯍꯥꯎꯕꯅꯤ꯫ ꯆꯥꯁꯤꯜꯂꯣ꯫ ꯑꯣꯛꯇ꯭ꯔꯕꯣ? ꯈꯔꯒ ꯍꯥꯞꯄꯛꯎꯔꯥ? ꯌꯥꯔꯦꯗ꯫ ꯑꯗꯣ ꯀꯩꯒꯤꯅꯣ ꯈꯪꯗꯦ, ꯃꯁꯤꯒꯤ ꯉꯥ ꯃꯇꯨꯝꯁꯦ ꯁꯥꯏꯔ ꯁꯥꯏꯔꯒ ꯇꯣꯏꯌꯨ ꯁꯨꯛꯌꯥ ꯌꯥꯗꯦ꯫ ꯌꯥꯝ ꯀꯜꯂꯤ꯫ ꯀꯌꯥꯗ ꯍꯥꯎꯅ ꯆꯥꯔꯤꯕ ꯇꯤꯟꯊ꯭ꯔꯣꯛꯅꯣ ꯌꯥꯏꯐ ꯃꯁꯥꯅ ꯃꯁꯥꯕꯨ ꯀꯅꯥꯅꯣ ꯈꯪꯕ ꯉꯝꯖꯗ꯭ꯔꯦ꯫ ꯁꯨꯝꯈ꯭ꯔꯦ ꯀꯨꯁꯨꯝ ꯃꯥꯒꯤ ꯅꯨꯡꯁꯤ ꯂꯥꯡꯅ꯫ ꯍꯦꯂꯣꯏ ꯑꯍꯜꯅ, "ꯌꯥꯏꯃ, ꯀꯔꯤꯅꯣ ꯅꯅꯥꯎ ꯑꯇꯣꯝꯕꯤꯁꯤꯅ ꯇꯧꯔꯤꯕꯁꯦ? ꯅꯃꯨ ꯇꯥꯏꯕꯪ ꯃꯤꯑꯣꯏꯕꯒ ꯅꯨꯡꯁꯤ ꯃꯔꯤ ꯊꯝꯕ, ꯍꯌꯦꯡ ꯁꯣꯏꯗꯅ ꯅꯃꯨ ꯇꯥꯏꯕꯪ ꯃꯤꯑꯣꯏꯕꯒ ꯂꯩꯃꯤꯟꯅꯈꯤꯕ ꯊꯣꯛꯂꯕꯗꯤ ꯑꯇꯣꯞꯄ ꯀꯅꯥꯒꯤ ꯃꯥꯡꯗ ꯃꯥꯏ ꯑꯁꯦ ꯄꯨꯗꯨꯅ ꯆꯠꯄ ꯉꯝꯃꯤ? ꯏꯀꯥꯏ ꯐꯤꯔꯨꯛ ꯈꯨꯝꯅꯤꯗꯣ꯫ ꯑꯗꯨꯅ ꯅꯅꯥꯎ ꯑꯇꯣꯝꯕꯤꯁꯦ ꯈꯔ ꯋꯥꯔꯛꯑꯣ ꯇꯦꯝ꯫" "ꯐꯒꯅꯤꯗꯣ ꯏꯆꯦ꯫" "ꯀꯗꯥꯏ? ꯂꯥꯛꯑꯣ, ꯅꯅꯥꯎ ꯑꯇꯣꯝꯕꯤꯕꯨ ꯊꯤꯔꯨꯁꯤ꯫" ꯁꯣꯝꯗꯅ ꯑꯅꯤꯗꯨ ꯀꯟꯅ ꯏꯁꯩꯕꯨ ꯁꯛꯄꯋꯣ ꯅꯨꯡꯉꯥꯏꯅ ꯂꯩꯔꯤ꯫ ꯇꯥꯏꯕꯪꯅ ꯁꯣꯟꯅꯔꯤꯕ, ꯐꯖꯩ ꯉꯥꯡꯅꯔꯤꯕ, ꯍꯦꯂꯣꯏꯅꯤ ꯅꯪꯁꯦ ꯑꯩꯒꯤ ꯆꯥꯟꯅ ꯊꯣꯏꯔꯕꯤ꯫ ꯁꯛꯍꯦꯟꯕ ꯄꯥꯈꯪ ꯅꯪ ꯊꯦꯡꯅꯔꯨꯕꯗꯩ ꯑꯩꯒꯤ ꯋꯥꯈꯜꯁꯦ ꯂꯩꯇꯥꯐꯝ ꯈꯪꯗꯔꯦ, ꯅꯪꯕꯨ ꯃꯤꯀꯨꯞ ꯃꯇꯪ꯫ ꯉꯥꯏꯈꯨꯋꯣ, ꯀꯥꯏꯗꯅꯣ? ꯁꯛꯍꯦꯟꯕ ꯄꯥꯈꯪ, ꯑꯩꯕꯨ ꯊꯥꯗꯣꯛꯄꯤꯒꯅꯨꯀꯣ꯫ ꯉꯝꯖꯔꯔꯣꯏꯗ꯫ ꯊꯥꯗꯣꯛꯑꯣꯏ ꯏꯆꯥꯅꯕꯤ ꯁꯛꯍꯦꯟꯕꯤ꯫ ꯃꯅꯥꯇꯣꯟꯅ ꯁꯤ, ꯅꯪꯗꯤ ꯑꯩꯒꯤ ꯊꯋꯥꯏꯅꯤ꯫ ꯍꯦꯂꯣꯏ ꯑꯍꯜꯅ, "ꯑꯁ, ꯃꯤꯠꯁꯦ ꯅꯥꯔꯦꯗ ꯑꯣꯈꯥꯛ ꯑꯩꯗꯤ꯫ ꯀꯔꯤꯅꯣ ꯇꯧꯔꯤꯕꯁꯤꯕꯣ? ꯏꯁꯩꯕꯨ ꯁꯛꯃꯤꯟꯅꯕꯋꯣ, ꯖꯒꯣꯏꯕꯨ ꯁꯥꯃꯤꯟꯅꯕꯋꯣ, ꯆꯤꯡꯕꯨ ꯆꯤꯡꯅꯕꯋꯣ, ꯌꯦꯡꯍꯩꯗ꯭ꯔꯦ꯫ ꯑꯁ, ꯃꯅꯥꯇꯣꯟꯒ ꯑꯃꯨꯛ ꯁꯤꯛꯅꯈ꯭ꯔꯦꯅꯦꯍꯦ꯫ ꯑꯁ!" ꯁꯤ ꯌꯦꯡꯉꯨꯅꯦꯍꯦ, ꯈꯪꯉꯤꯕ ꯈꯣꯏꯗꯧꯁꯦ ꯌꯥꯝ ꯁꯥꯎꯅꯤꯡꯉꯦꯕ ꯑꯩ꯫" ꯍꯦꯂꯣꯏ ꯑꯇꯣꯝꯕꯤ ꯀꯨꯁꯨꯝꯗꯨ ꯃꯆꯦꯝ ꯑꯍꯜꯅ ꯂꯥꯛꯇꯅ ꯆꯤꯡꯅꯩ꯫ ꯀꯨꯁꯨꯝ ꯃꯥꯒꯤ ꯂꯩꯐꯝ ꯑꯗꯨꯗ ꯀꯞꯄꯤ꯫ ꯃꯆꯦ ꯑꯍꯜꯅ ꯉꯥꯡꯉꯤ꯫ "ꯅꯠꯇꯦ, ꯅꯪꯅ ꯇꯧꯔꯤꯁꯤ ꯀꯔꯤ? ꯍꯥ? ꯑꯩꯈꯣꯏꯒꯤ ꯍꯥꯏꯕꯕꯨ ꯅꯥꯃꯨ ꯇꯥꯏꯕꯪ ꯃꯤꯑꯣꯏꯕꯗ ꯉꯥꯏꯍꯥꯛ ꯆꯪꯗꯨꯅ ꯑꯩꯈꯣꯏꯒꯤ ꯆꯤꯟꯖꯥꯛ ꯆꯥꯔꯨꯕꯅꯤ꯫ ꯑꯗꯨꯒ ꯅꯪꯅ ꯅꯥꯃꯨ ꯇꯥꯏꯕꯪ ꯃꯤꯑꯣꯏꯕꯒ ꯅꯨꯡꯁꯤ ꯃꯔꯤ ꯊꯝꯕ ꯁꯥꯔꯤ꯫ ꯍꯌꯦꯡ ꯍꯥꯏꯕ ꯅꯨꯃꯤꯠꯇꯒꯤ ꯅꯪ ꯃꯄꯥꯟ ꯊꯣꯛꯄ ꯌꯥꯔꯣꯏ꯫ ꯅꯥꯃꯨ ꯇꯥꯏꯕꯪ ꯃꯤꯑꯣꯏꯕꯒ ꯂꯣꯏꯅꯕ ꯌꯥꯔꯣꯏ꯫" ꯀꯩꯅꯣ ꯏꯆꯦ ꯑꯍꯜꯅ ꯍꯥꯏꯔꯤꯕꯗꯨꯕꯣ? ꯅꯥꯃꯨ ꯇꯥꯏꯕꯪ ꯃꯤꯑꯣꯏꯕ ꯃꯥꯁꯦ ꯅꯅꯥꯎꯒꯤ ꯊꯃꯣꯏꯅ ꯈꯣꯏꯗꯥꯔꯨꯔꯦ, ꯄꯥꯝꯖꯔꯨꯔꯦ꯫ ꯑꯗꯨꯝꯅ ꯇꯥꯛꯄꯤꯒꯅꯨ꯫ ꯑꯩꯍꯥꯛ ꯃꯥꯒ ꯂꯥꯞꯅꯕ ꯉꯝꯖꯔꯣꯏꯌꯦ꯫ ꯀꯔꯤ ꯍꯥꯏꯕ? ꯂꯝꯀꯦꯠꯄꯤ, ꯑꯩꯅ ꯌꯥꯔꯣꯏꯗꯤ ꯌꯥꯔꯣꯏ, ꯌꯥꯔꯣꯏ ꯍꯥꯏꯔꯤꯕꯁꯤꯅꯤ꯫ ꯀꯔꯤꯒꯨꯝꯕ ꯍꯦꯛ ꯂꯩꯃꯤꯟꯅꯕ ꯎꯅꯔꯝꯕ ꯊꯣꯛꯂꯕꯗꯤ ꯅꯪ ꯃꯐꯝꯁꯤꯗ ꯅꯪ ꯂꯩꯍꯜꯂꯣꯏ꯫ ꯏꯆꯦ, ꯑꯗꯨꯝꯅ ꯍꯥꯏꯕꯤꯒꯅꯨ꯫ ꯑꯩ ꯃꯥ ꯎꯗ꯭ꯔꯕꯗꯤ꯫ ꯇꯥꯅꯤꯡꯗꯦ, ꯇꯨꯃꯤꯟ ꯂꯩꯌꯨ ꯅꯪ꯫ ꯌꯥꯏꯐ ꯇꯨꯝꯊꯔꯝꯃꯤ ꯅꯨꯡꯉꯥꯏꯅ꯫ ꯈꯪꯍꯧꯗꯅ ꯄꯂꯦꯝ ꯑꯣꯏꯕꯤ ꯃꯥꯕꯨ ꯈꯣꯝꯂꯦꯟ ꯃꯪꯂꯥꯟ ꯆꯥꯗ ꯎꯔꯛꯂꯝꯃꯤ ꯌꯥꯝ ꯋꯥꯅ꯫ ꯏꯃꯥꯒꯤ ꯌꯥꯏꯐ, ꯅꯪꯕꯨ ꯀꯥꯏꯗ ꯂꯩꯒꯦ? ꯅꯣꯏꯗꯥꯝ ꯊꯥꯖ ꯌꯥꯝꯃꯟꯈ꯭ꯔꯦ ꯏꯆꯥꯒꯤ ꯁꯛꯇꯝ ꯎꯔꯛꯇ꯫ ꯏꯃꯥꯒꯤ ꯌꯥꯏꯐ, ꯀꯥꯏꯗꯅꯣ ꯏꯆꯥꯅ ꯆꯠꯂꯤꯕꯗꯨꯕꯨ? ꯃꯐꯝꯗꯨꯗ ꯆꯪꯈꯤꯅꯨ꯫ ꯏꯃꯥꯒꯤ ꯏꯆꯥꯁꯦ ꯀꯩꯅꯣꯝ ꯇꯧꯔꯛꯂꯦ꯫ ꯏꯃꯥ, ꯃꯐꯝꯁꯤꯗ ꯆꯪꯁꯤꯜꯂꯛꯀꯅꯨ꯫ ꯀꯔꯤꯅꯣ ꯇꯧꯔꯤꯕ ꯃꯇꯧ ꯑꯁꯤꯗꯤ? ꯅꯥꯀꯟ ꯃꯔꯤꯃꯛ ꯈꯝꯕꯤ ꯃꯍꯤ ꯉꯥꯛꯇ ꯆꯥꯈꯠꯂꯛꯂꯦ꯫ ꯀꯔꯤꯒꯤ ꯑꯩꯅ ꯏꯆꯥꯒꯤ ꯃꯅꯥꯛ ꯌꯧꯕ ꯉꯝꯗ ꯈꯣꯡ ꯑꯁꯤ ꯃꯅꯤꯡꯂꯣꯝꯗ ꯑꯁꯨꯝ ꯆꯤꯡꯈ꯭ꯔꯤꯕꯁꯦ? ꯏꯃꯥ, ꯏꯃꯥ, ꯀꯔꯤꯒꯤ ꯅꯆꯥ ꯑꯩꯒꯤ ꯏꯐꯝꯗꯒꯤ ꯑꯁꯨꯝ ꯃꯥꯡꯈ꯭ꯔꯤꯕꯗꯤ? ꯏꯃꯥ! ꯏꯆꯥ ꯎꯗ, ꯏꯃꯥꯗꯤ ꯊꯋꯥꯏ ꯇꯥꯗꯧꯔꯦ꯫ ꯏꯃꯥ ꯌꯥꯝꯅ ꯋꯥꯔꯦ꯫ ꯏꯃꯥꯒꯤ ꯌꯥꯏꯐ, ꯅꯪꯕꯨ ꯑꯃꯨꯛꯇꯗꯤ ꯏꯃꯥꯒꯤ ꯅꯥꯛꯇ ꯂꯥꯛꯑꯣ꯫ ꯏꯆꯥ ꯄꯨꯝꯕ ꯈꯝꯕꯤ ꯃꯩꯅ ꯃꯌꯣꯏꯔꯦ꯫ ꯏꯃꯥ, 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 ꯑꯩꯒꯤ ꯏꯃꯥ, ꯑꯃꯨꯛꯇ ꯀꯟꯕꯤꯌꯣ꯫ ꯀꯅꯥ ꯀꯅꯥ ꯂꯩꯒꯦ? ꯃꯪꯂꯥꯟꯅ ꯋꯥꯕꯗꯨ ꯇꯥꯏꯕꯪ ꯐꯥꯎꯅ ꯃꯃꯥꯕꯨ ꯀꯧꯖꯔꯝꯃꯤ꯫ ꯌꯥꯏꯐ ꯍꯨꯃꯥꯡꯅ ꯄꯤ ꯀꯥꯡꯉꯤ꯫ ꯏꯃꯥ, ꯏꯃꯥ, ꯅꯆꯥ ꯂꯩ꯫ ꯅꯆꯥ ꯂꯩꯔꯤꯉꯩꯗ ꯏꯃꯥ ꯀꯩꯁꯨ ꯇꯧꯔꯣꯏ꯫ ꯏꯃꯥ! ꯃꯪ ꯑꯣꯏꯔꯦꯀꯣ꯫ ꯏꯃꯥ, ꯑꯩꯅ ꯂꯩꯔꯤꯁꯤ ꯀꯥꯏꯗꯅꯣ? ꯑꯩꯕꯨ ꯀꯣꯛꯁꯤ ꯏꯉꯥꯎ ꯉꯥꯎꯔꯤꯗ꯫ ꯋꯥꯈꯜ ꯇꯥꯔꯛꯄꯗꯒꯤ ꯎꯃꯪ ꯑꯗꯨꯗ ꯀꯣꯏꯆꯠ ꯆꯠꯂꯛꯏ꯫ ꯇꯧꯐꯝ ꯈꯪꯗ ꯊꯣꯛꯐꯝ ꯊꯤꯔꯛꯏ꯫ ꯑꯩꯒꯤ ꯏꯇꯥꯎ ꯑꯅꯤꯅ ꯀꯗꯥꯏꯗ? ꯃꯐꯝ ꯀꯗꯥꯏꯗ? ꯀꯔꯤꯅꯣ? ꯏꯁꯥꯁꯤꯕꯨ ꯑꯩꯈꯣꯏꯕꯨ ꯍꯦꯂꯣꯏ ꯊꯤꯕ ꯂꯥꯛꯈꯤꯗꯥꯏ? ꯑꯗꯨꯒ ꯑꯩꯅ ꯇꯧꯔꯝꯃꯤꯁꯤꯅ ꯀꯔꯤ? ꯏꯇꯥꯎ, ꯏꯇꯥꯎ, ꯅꯣꯏꯕꯨ ꯀꯥꯏꯗ ꯂꯩꯒꯦ? ꯀꯔꯤꯅꯣ ꯂꯝꯕꯤꯁꯤꯕꯨ ꯁꯨꯛꯇꯥ ꯇꯥꯗ꯭ꯔꯤꯕꯁꯦ? ꯍꯥꯟꯅꯒꯤ ꯃꯐꯝꯗ ꯑꯗꯨꯝ ꯍꯟꯖꯤꯟ ꯍꯟꯖꯤꯟ ꯇꯥꯔꯤꯁꯦ꯫ ꯑꯩꯒꯤ ꯃꯥꯡꯗ ꯂꯩꯔꯤꯕ ꯅꯪ ꯀꯅꯥꯅꯣ? ꯀꯨꯁꯨꯝꯗꯣ ꯈꯤꯇꯪ ꯁꯥꯎꯔꯞꯅ, "ꯀꯗꯥꯏ ꯆꯠꯀꯦ ꯍꯥꯏꯕꯅꯣ? ꯅꯪ ꯑꯩꯕꯨ ꯊꯥꯗꯣꯛꯂꯒ ꯆꯠꯄ ꯌꯥꯔꯣꯏ꯫" ꯌꯥꯏꯐ ꯀꯨꯁꯨꯝꯒ ꯊꯦꯡꯅꯕꯗꯒꯤ ꯑꯃꯨꯛ ꯋꯥꯟꯊꯈꯤꯔꯝꯃꯤ꯫ ꯍꯥꯟꯅꯒꯤ ꯋꯥꯈꯜꯗꯣ ꯑꯃꯨꯛ ꯄꯨꯡꯀꯥꯎ ꯃꯤꯀꯞ ꯊꯣꯔꯛꯄꯗ ꯀꯨꯁꯨꯝ ꯂꯩꯔꯝꯃꯤ꯫ "ꯅꯪꯗꯤ ꯑꯩ ꯈꯛꯀꯤ, ꯑꯩ ꯈꯛꯀꯤ꯫ ꯃꯐꯝ ꯀꯗꯥꯏꯗ ꯆꯠꯄ ꯌꯥꯔꯣꯏ꯫ ꯇꯝꯕ ꯀꯌꯥꯅꯣ ꯑꯩꯒꯤ ꯅꯨꯡꯁꯤ ꯂꯥꯡꯗ ꯊꯨꯈ꯭ꯔꯒ ꯊꯋꯥꯏ ꯊꯥꯈꯤꯕ ꯉꯥꯛꯇꯅꯤ꯫ ꯑꯗꯨꯕꯨ ꯑꯩ ꯅꯪꯗꯤ ꯍꯥꯠꯄ ꯉꯝꯂꯣꯏ꯫" ꯑꯁ, ꯀꯩꯅꯣ ꯀꯣꯛꯁꯤꯕꯨ? ꯀꯨꯁꯨꯝ, ꯀꯩꯗꯧꯔꯒꯦ ꯑꯗꯨꯛ ꯁꯥꯎꯔꯤꯗꯤ? ꯇꯥꯟꯖꯥꯗꯨꯗ ꯃꯆꯦꯝ ꯑꯍꯜꯗꯨ ꯂꯥꯛꯏ꯫ "ꯂꯝꯀꯦꯠꯄꯤ, ꯍꯥꯏꯕ ꯏꯟꯗꯕꯤ, ꯑꯩꯅ ꯀꯔꯤ ꯍꯥꯏ? ꯅꯆꯦꯃꯩꯅ ꯍꯥꯏꯕꯐꯥꯎ ꯌꯥꯗꯕ꯫ ꯂꯥꯎ, ꯆꯠꯁꯤ ꯂꯥꯎ꯫" "ꯏꯆꯦ, ꯑꯩꯕꯨ ꯐꯥꯒꯅꯨ꯫ ꯑꯩ ꯃꯥꯕꯨ ꯊꯥꯗꯣꯛꯄ ꯉꯝꯂꯣꯏ꯫" "ꯇꯥꯏꯕꯪ ꯃꯤꯑꯣꯏꯕꯒ ꯅꯪꯒ ꯀꯔꯝꯅ ꯂꯩꯃꯤꯟꯅꯒꯦ ꯍꯥꯏꯕꯅꯣ? ꯂꯥꯛꯎꯗꯤ ꯂꯥꯛꯎ꯫" "ꯏꯕꯨꯡ, ꯑꯩ ꯅꯪꯕꯨ ꯊꯥꯗꯣꯛꯇꯨꯅ ꯆꯠꯄ ꯉꯝꯂꯣꯏ꯫ ꯑꯩꯕꯨ ꯆꯤꯡꯒꯅꯨ ꯏꯆꯦ꯫ ꯑꯩꯕꯨ ꯃꯥꯒꯤ ꯃꯅꯥꯛꯇ ꯊꯝꯕꯤꯔꯝꯃꯨ꯫ ꯑꯩ ꯃꯥ ꯌꯥꯎꯗꯅ ꯍꯤꯡꯕ ꯉꯝꯂꯣꯏ꯫" "ꯀꯅꯥ ꯂꯩ? ꯃꯈꯧꯔꯤꯁꯤ ꯄꯥꯏꯗꯨꯅ ꯏꯟꯈꯣ, ꯍꯥꯏꯕ ꯏꯟꯗꯕꯤ ꯂꯝꯀꯦꯠꯄꯤ ꯑꯁꯤ꯫" "ꯏꯕꯨꯡ! ꯏꯕꯨꯡ!" ꯀꯨꯁꯨꯝ! ꯀꯨꯁꯨꯝ! ꯀꯥꯏꯗꯅꯣ ꯅꯪꯅ ꯆꯠꯈ꯭ꯔꯤꯕꯗꯣ? ꯃꯥꯕꯨ ꯄꯨꯈꯤꯅꯨ꯫ ꯀꯨꯁꯨꯝ! ꯀꯨꯁꯨꯝ! ꯀꯨꯁꯨꯝ ꯃꯁꯦꯝ ꯑꯍꯜꯗꯨꯅ ꯄꯨꯈ꯭ꯔꯦ꯫ ꯀꯨꯁꯨꯝ ꯀꯞꯅ ꯀꯞꯅ ꯆꯠꯈ꯭ꯔꯦ꯫ ꯀꯨꯁꯨꯝꯅ ꯌꯥꯏꯐꯕꯨ ꯊꯥꯗꯣꯛꯇꯨꯅ ꯆꯠꯈ꯭ꯔꯕꯗ ꯌꯥꯏꯐ ꯍꯦꯂꯣꯏꯅ ꯆꯦꯜꯂꯨꯕꯗꯒꯤ ꯑꯉꯥꯎꯕ ꯑꯃ ꯑꯣꯏꯔꯝꯃꯤ꯫ ꯎꯃꯪ ꯑꯗꯨꯗꯒꯤ ꯊꯣꯛꯄꯁꯨ ꯉꯝꯈꯤꯗ꯭ꯔꯦ꯫ ꯃꯁꯥꯁꯨ ꯃꯌꯥꯡ ꯀꯪꯁꯤꯟꯈ꯭ꯔꯦ꯫ ꯀꯨꯁꯨꯝꯕꯨ ꯇꯠꯇꯅ ꯀꯧꯏ, ꯂꯥꯛꯄ ꯀꯧꯕ ꯂꯩꯈꯤꯗ꯭ꯔꯦ꯫ "ꯀꯨꯁꯨꯝ, ꯅꯪꯕꯨ ꯀꯥꯏꯗ ꯂꯩꯒꯦ? ꯑꯩ ꯌꯥꯝ ꯋꯥꯔꯦ꯫ ꯏꯃꯥꯒꯤ ꯌꯥꯏꯐ, ꯅꯪꯕꯨ ꯀꯥꯏꯗ ꯂꯩꯒꯦ? ꯏꯃꯥꯅ ꯏꯆꯥꯕꯨ ꯊꯤꯔꯤꯌꯦ꯫ ꯀꯔꯤꯅꯣ? ꯏꯃꯥꯒꯤ ꯏꯕꯨꯡꯉꯣ, ꯀꯔꯤꯅꯣ ꯇꯧꯔꯤꯕ ꯃꯇꯧ ꯑꯁꯤꯕꯣ? ꯁꯤ ꯀꯔꯤꯅꯣ? ꯏꯆꯥꯒꯤ ꯁꯛꯇꯝ ꯑꯁꯤꯕꯣ?" ꯑꯩ ꯅꯪ ꯀꯅꯥꯅꯣ ꯈꯪꯗꯦ꯫ ꯆꯪꯁꯤꯜꯂꯛꯀꯅꯨ ꯑꯩꯒꯤ ꯅꯥꯛꯇ꯫ ꯑꯩ ꯀꯨꯁꯨꯝꯕꯨ ꯉꯥꯏꯔꯤꯅꯤ꯫ "ꯀꯅꯥꯅꯣ ꯀꯨꯁꯨꯝ ꯍꯥꯏꯕꯕꯨ? ꯅꯪ ꯏꯃꯥꯕꯨ ꯈꯪꯗ꯭ꯔꯕ꯭ꯔꯣ?" "ꯑꯩ ꯈꯪꯗꯦ꯫ ꯑꯩ ꯅꯪ ꯀꯅꯥꯅꯣ ꯈꯪꯗꯦ꯫ ꯑꯩꯕꯨ ꯁꯣꯛꯂꯛꯀꯅꯨ꯫ ꯑꯩ ꯆꯥꯛ ꯂꯥꯝꯃꯦ꯫ ꯆꯥꯛ ꯈꯤꯇ ꯆꯥꯒꯦ꯫ ꯑꯩꯕꯨ ꯆꯥꯛ ꯈꯤꯇ ꯄꯤꯖꯧ꯫" "ꯆꯥꯛ ꯂꯥꯝꯃꯦ ꯍꯥꯏꯕ? ꯏꯃꯥ ꯆꯥꯛ ꯄꯤꯖꯒꯦ꯫ ꯀꯔꯥꯏꯗꯅꯣ ꯏꯆꯥꯅ ꯆꯠꯂꯤꯕꯗꯨꯕꯣ? ꯑꯩꯁꯤ ꯅꯪꯒꯤ ꯅꯃꯥꯅꯤꯅꯦ ꯏꯃꯥꯒꯤ ꯏꯕꯨꯡꯉꯣ꯫ ꯀꯔꯤꯅꯣ ꯏꯆꯥꯅ ꯑꯣꯏꯔꯝꯂꯤꯕ ꯐꯤꯕꯝ ꯑꯁꯤꯕꯣ? ꯏꯆꯥ ꯆꯠꯈꯤꯕ ꯌꯥꯔꯣꯏꯌꯦ, ꯏꯆꯥ ꯆꯠꯈꯤꯕ ꯌꯥꯔꯣꯏ꯫" ꯂꯩꯃ ꯃꯤꯀꯞ ꯊꯣꯛꯂꯛꯏ, ꯍꯨꯃꯥꯡꯅ ꯄꯤ ꯀꯥꯡꯏ꯫ "ꯀꯔꯤ ꯃꯪꯂꯥꯟꯅꯣ ꯍꯧꯖꯤꯛꯀꯤꯗꯨꯕꯣ? ꯀꯩꯗꯧꯕ ꯌꯥꯎꯕꯖꯥꯠꯅꯣ? ꯍꯟꯗꯛ ꯃꯔꯛꯁꯤ ꯑꯩꯒꯤ ꯃꯪꯂꯥꯟꯆꯥꯗ ꯏꯆꯥ ꯑꯇꯣꯝꯕꯁꯤ ꯇꯣꯏꯅ ꯎꯏꯗ꯫ ꯑꯩꯕꯨ, ꯇꯨꯝꯊꯔꯒꯦ, ꯀꯔꯤꯁꯨ ꯇꯧꯔꯝꯂꯣꯏꯗ꯫" ꯃꯆꯥꯅ ꯃꯌꯨꯝꯗ ꯊꯥ 2ꯔꯣꯝ ꯍꯜꯂꯛꯇ꯭ꯔꯕꯗ ꯃꯃꯥ ꯑꯣꯏꯕꯤꯗꯨ ꯄꯥꯈꯠꯂꯝꯃꯤ꯫ ꯃꯆꯥꯒ ꯊꯕꯛ ꯆꯠꯃꯤꯟꯅꯅꯤ ꯍꯥꯏꯕ ꯆꯥꯎꯔꯦꯜꯗ ꯃꯆꯥꯒꯤ ꯄꯥꯎ ꯍꯪꯖꯔꯝꯃꯤ꯫ "ꯀꯗꯥꯏꯗꯒꯤꯅꯣꯗ ꯏꯆꯦ? ꯑꯩꯗꯤ ꯏꯕꯨꯡꯉꯣ ꯌꯥꯏꯐꯒ ꯊꯕꯛ ꯆꯠꯃꯤꯟꯅꯗꯦ꯫ ꯑꯩꯅ ꯊꯕꯛ ꯆꯠꯁꯤ ꯍꯧꯕꯗꯤ ꯅꯣꯡꯃꯇ ꯌꯥꯔꯛꯈꯤꯕ ꯑꯉꯥꯡ ꯅꯠꯇꯦꯗ꯫ ꯑꯗꯨꯒ ꯏꯆꯦ, ꯑꯩꯗꯤ ꯀꯨꯏꯁꯨ ꯀꯨꯏꯔꯦꯗ ꯂꯥꯡꯐꯩꯒ ꯆꯠꯇꯕ꯫ ꯅꯅꯥꯎꯅꯨꯄꯤꯗꯣ ꯑꯄꯤꯛꯄ ꯑꯉꯥꯡ ꯆꯦꯟꯕꯗꯨꯗ ꯃꯥꯅ ꯆꯠꯀꯦ ꯌꯥꯗ꯭ꯔꯕ꯫" "ꯀꯔꯤ? ꯅꯪꯒ ꯆꯠꯃꯤꯟꯅꯗꯦ ꯍꯥꯏꯕ? ꯃꯥꯅꯗꯤ ꯅꯪꯒ ꯆꯠꯃꯤꯟꯅꯅꯤ ꯍꯥꯏꯔꯤꯕ? ꯑꯗꯨꯗꯤ ꯃꯈꯣꯏ ꯑꯍꯨꯝꯗꯤ ꯀꯗꯥꯏꯗ ꯆꯠꯂꯤꯕ? ꯅꯠꯇꯦ, ꯅꯪꯕꯨ ꯈꯪꯂꯥꯛꯄ꯭ꯔꯕ?" "ꯏꯆꯦ, ꯈꯪꯗꯤꯌꯦ ꯑꯩꯗꯤ꯫ ꯑꯗꯣ ꯍꯣꯏ, ꯑꯩ ꯍꯪꯅꯔꯒꯗꯤ ꯌꯦꯡꯒꯦ꯫ ꯀꯌꯥꯝꯕꯨ ꯀꯨꯏꯔꯒꯦ ꯆꯠꯈꯤꯕ?" "ꯊꯥ 2ꯔꯣꯝ ꯁꯨꯔꯦꯅꯦ ꯆꯥꯎꯔꯦꯜ ꯅꯪꯕꯣ꯫ ꯅꯪꯒꯁꯨ ꯆꯠꯃꯤꯟꯅꯗꯦ ꯍꯥꯏꯕ? ꯑꯗꯨꯗꯤ ꯀꯔꯝꯍꯥꯏꯅ ꯇꯧꯅꯤ? ꯑꯩꯗꯤ ꯃꯣꯏ ꯀꯅꯥꯒ ꯆꯠꯂꯤꯕ? ꯏꯃꯥꯒꯤ ꯌꯥꯏꯐ, ꯅꯪꯕꯨ ꯀꯥꯏꯗ ꯂꯩꯒꯦ?" "ꯏꯆꯦ, ꯏꯆꯦ!" ꯍꯥꯏꯕ, ꯋꯥꯈꯜ ꯑꯃꯗ ꯆꯠꯈ꯭ꯔꯦꯅ ꯇꯧꯔꯤꯁꯦ, ꯇꯥꯈꯤꯗ꯭ꯔꯦ꯫ ꯂꯩꯃ ꯃꯌꯨꯝꯗ ꯂꯥꯛꯏ, ꯑꯗꯨꯒ ꯇꯨꯃꯤꯟ ꯃꯥꯡꯒꯣꯜ ꯑꯗꯨꯗ ꯐꯝꯊꯩ꯫ ꯃꯃꯥ ꯑꯣꯏꯕꯤꯅ ꯃꯆꯥ ꯑꯣꯏꯕꯁꯤꯡꯒꯤꯗꯃꯛꯇ ꯀꯌꯥꯗ ꯋꯥꯖꯕ꯫ ꯄꯨꯔꯦꯜꯅ, "ꯀꯩꯗꯧꯔꯒꯦ ꯏꯃꯥ? ꯏꯅꯥꯎꯒꯤ ꯄꯥꯎꯅ ꯀꯝꯗꯧꯔꯦ?" "ꯈꯪꯗ꯭ꯔꯦꯗ, ꯀꯅꯥꯁꯨ ꯈꯪꯗꯦ ꯍꯥꯏꯔꯛꯏ꯫ ꯏꯃꯥ ꯀꯣꯛꯁꯤ ꯀꯩꯅꯣꯝ ꯇꯧꯔꯦ꯫" "ꯇꯥ ꯆꯥꯎꯔꯦꯜꯒ ꯆꯠꯃꯤꯟꯅꯅꯤ ꯍꯥꯏꯔꯝꯃꯤ ꯍꯥꯏꯗꯥꯏꯅꯦ? ꯊꯣꯝꯕꯒꯤ ꯃꯃꯥ, ꯃꯉꯥꯜꯒꯤ ꯃꯃꯥꯗꯗꯤ ꯍꯪꯂꯕ꯭ꯔꯣ?" "ꯍꯪꯕ ꯌꯥꯕ ꯍꯪꯉꯤ, ꯀꯅꯥꯁꯨ ꯈꯪꯗꯦ ꯍꯥꯏꯔꯛꯏ꯫ ꯃꯣꯏꯁꯨ ꯃꯊ꯭ꯋꯥꯏ ꯌꯥꯝ ꯋꯥꯍꯧꯔꯤ꯫ ꯆꯥꯎꯔꯦꯜꯗꯣ ꯂꯥꯡꯐꯩ ꯆꯠꯇ ꯀꯨꯏꯔꯦ ꯍꯥꯏꯗ꯫ ꯏꯃꯥ ꯋꯥꯈꯜꯁꯦ ꯄꯨꯕ ꯉꯝꯗ꯭ꯔꯦ ꯑꯆꯧꯕ꯫ ꯅꯅꯥꯎꯕꯨ ꯀꯗꯥꯏꯗꯅꯣ ꯂꯩꯔꯝꯒꯗꯕ? ꯏꯃꯥ ꯋꯥꯈꯜꯁꯤ ꯌꯥꯝ ꯋꯥꯔꯦꯗ꯫" "ꯏꯃꯥ, ꯀꯩꯁꯨ ꯇꯧꯔꯝꯃꯣꯏ ꯏꯆꯦ, ꯑꯗꯨꯝꯅ ꯋꯥꯈꯜ ꯄꯤꯛꯊꯒꯅꯨꯕ꯫" "ꯍꯟꯗꯛ ꯃꯔꯛꯇꯤ ꯏꯃꯥꯒꯤ ꯈꯣꯝꯂꯦꯟ ꯃꯪꯂꯥꯟꯆꯥꯗ ꯅꯅꯥꯎ ꯅꯨꯄꯥꯗꯣ ꯌꯥꯝꯅ ꯎꯏ꯫ ꯑꯗꯨꯁꯨ ꯁꯛꯐꯝ ꯀꯥꯏꯅ ꯍꯦꯛ ꯍꯦꯛ ꯏꯃꯥꯒꯤ ꯅꯥꯛꯇ ꯂꯥꯛꯏ꯫" "ꯏꯃꯥ, ꯏꯃꯥ, ꯀꯥꯏꯗꯅꯣ?" "ꯅꯅꯥꯎ ꯅꯨꯄꯥꯒꯤ ꯃꯔꯤ ꯃꯈꯣꯡ ꯍꯪꯂꯨꯒꯦ ꯏꯃꯥ꯫" ꯏꯌꯥꯝꯕꯒꯤ ꯏꯕꯨꯡꯉꯣ ꯌꯥꯏꯃ, ꯅꯪꯕꯨ ꯀꯗꯥꯏꯗ ꯂꯩꯒꯦ? ꯅꯪꯒꯤ ꯋꯥꯈꯜꯗ ꯏꯃꯥꯁꯤ ꯋꯥꯔꯦ꯫ ꯑꯃꯨꯛꯇꯗꯤ ꯌꯨꯝꯗ ꯍꯜꯂꯛꯈꯣꯕ꯫" ꯁꯣꯝꯗꯅ ꯌꯥꯏꯐ ꯆꯥꯗ ꯊꯛꯇꯕꯅ ꯃꯁꯥꯗꯨ ꯆꯠꯄ ꯈꯣꯠꯄ ꯐꯥꯎ ꯉꯝꯗ꯭ꯔꯦ꯫ "ꯀꯨꯁꯨꯝ, ꯀꯨꯁꯨꯝ, ꯅꯪ ꯀꯥꯏꯗ ꯂꯩꯒꯦ? ꯑꯩ ꯌꯥꯝ ꯋꯥꯔꯦ꯫ ꯅꯪ ꯑꯩꯒꯤ ꯅꯥꯛꯇ ꯑꯃꯨꯛꯇ ꯂꯥꯛꯑꯣ꯫" ꯇꯥꯔꯤꯕꯅꯤ ꯌꯥꯏꯐ ꯃꯥꯅ ꯀꯧꯔꯤꯕꯗꯨ ꯀꯨꯁꯨꯝꯁꯨ꯫ "ꯏꯆꯦꯝꯍꯜ, ꯅꯅꯥꯎꯕꯨ ꯊꯥꯗꯣꯛꯄꯤꯌꯨ꯫ ꯑꯩꯕꯨ ꯃꯥꯅ ꯀꯧꯔꯦ꯫ ꯁꯦꯕ!" "ꯀꯅꯥ ꯂꯩ? ꯃꯁꯤ ꯐꯥꯖꯤꯜꯂꯨ!" "ꯏꯆꯦꯝꯍꯜ, ꯑꯩꯕꯨ ꯁꯨꯃꯥꯏꯅ ꯇꯧꯕꯤꯒꯅꯨ꯫ ꯑꯩ ꯃꯥ ꯌꯥꯎꯗꯅ ꯂꯩꯕ ꯉꯝꯗ꯭ꯔꯦ꯫ ꯃꯥ ꯌꯥꯝ ꯋꯥꯔꯝꯃꯅꯤ꯫ ꯁꯦ, ꯑꯩꯕꯨ ꯊꯥꯗꯣꯛꯑꯣ꯫ ꯑꯃꯨꯛꯇ ꯑꯩꯕꯨ ꯊꯥꯗꯣꯛꯑꯣ꯫ ꯃꯥꯒꯤ ꯃꯅꯥꯛꯇ ꯆꯠꯀꯦ꯫" "ꯇꯞꯁꯤꯟꯅꯔꯛꯀꯅꯨ, ꯇꯥꯅꯤꯡꯗꯦ꯫ ꯑꯩꯅ ꯅꯍꯥꯟꯅ ꯁꯤ ꯊꯣꯛꯀꯅꯤ ꯍꯥꯏꯗꯨꯅ ꯀꯨꯏꯗ꯭ꯔꯤꯉꯩꯗ ꯅꯠꯇ꯭ꯔꯣ ꯍꯥꯏꯔꯤꯕꯗꯨꯕꯣ? ꯅꯣꯏ ꯀꯅꯥ ꯂꯩ? ꯃꯁꯤ ꯁꯪꯉꯨ!" "ꯏꯆꯦꯝ, ꯏꯆꯦꯝꯍꯜ! ꯏꯕꯨꯡ, ꯅꯪꯕꯨ ꯌꯥꯝ ꯋꯥꯔꯕ꯭ꯔꯣ? ꯅꯪꯒꯤ ꯅꯥꯛꯇ ꯑꯩꯗꯤ ꯂꯥꯛꯄ ꯉꯝꯗ꯭ꯔꯦ꯫ ꯅꯪꯅ ꯑꯩꯕꯨ ꯀꯧꯔꯛꯄ ꯑꯩꯍꯥꯛ ꯂꯩꯐꯝ ꯈꯪꯗ꯭ꯔꯦ꯫ ꯅꯪꯕꯨ ꯌꯥꯝ ꯋꯥꯔꯕ꯭ꯔꯣ?" ꯏꯁꯥꯁꯦ ꯀꯩꯅꯣꯝ ꯇꯧꯔꯦ꯫ ꯍꯩ ꯑꯄꯨꯝꯕ ꯑꯃ ꯈꯨꯜꯂꯒ ꯆꯥꯏ꯫ ꯍꯥꯎꯇꯦ꯫ ꯑꯁ, ꯌꯥꯝ ꯋꯥꯔꯦ꯫ ꯂꯩꯃ ꯃꯆꯥꯒꯤ ꯋꯥꯈꯜꯗ ꯆꯥꯗ ꯊꯛꯇꯕꯗ ꯃꯁꯥꯗꯨ ꯅꯣꯡꯃ ꯅꯣꯡꯃꯒꯤ ꯁꯣꯛꯆꯤꯟꯕ ꯍꯦꯟꯖꯤꯜꯂꯛꯏ꯫ ꯄꯨꯔꯦꯜꯅ, "ꯏꯃꯥ, ꯆꯥꯛꯁꯦ ꯈꯔ ꯆꯥꯅꯕ ꯇꯧꯁꯤꯁꯦ꯫ ꯑꯗꯨꯝꯅ ꯇꯧꯔꯕꯗꯤ ꯅꯁꯥꯗꯣ ꯌꯥꯝ ꯁꯣꯟꯖꯤꯜꯂꯛꯀꯅꯤ꯫ ꯏꯅꯥꯎꯗꯣ ꯑꯩꯅ ꯐꯪꯅꯕ ꯊꯤꯔꯤ꯫ ꯏꯃꯥꯅ ꯆꯥꯗ꯭ꯔꯕꯗꯤ ꯀꯔꯝꯅ ꯏꯅꯥꯎ ꯊꯤꯅꯤ? ꯏꯁꯦ, ꯆꯥꯁꯤ꯫ ꯅꯆꯥ ꯏꯟꯒꯦ꯫" "ꯑꯩ ꯆꯥꯅꯤꯡꯗ꯭ꯔꯦꯗ꯫ ꯏꯁꯥꯁꯤ ꯏꯅꯨꯡ ꯅꯨꯡꯉꯥꯏꯇꯦ꯫ ꯆꯥꯅꯤꯡ ꯊꯛꯅꯤꯡꯕ ꯏꯐꯥꯎ ꯑꯃ ꯐꯥꯎꯗꯦ꯫" "ꯆꯥꯗ꯭ꯔꯗꯤ ꯀꯔꯝꯅ ꯀꯟꯗꯣꯏꯅꯣ?" ꯃꯉꯥꯜꯅ ꯍꯥꯏꯔꯝꯕꯗꯨ ꯂꯩꯃ ꯈꯪꯅꯤꯡ ꯅꯤꯡꯁꯤꯡꯂꯛꯏ꯫ "ꯏꯃꯥꯒꯤ ꯄꯨꯔꯦꯜ꯫" "ꯀꯩꯗꯧꯔꯒꯦ, ꯏꯃꯥ?" "ꯅꯠꯇ꯭ꯔꯒ ꯅꯅꯥꯎ ꯅꯨꯄꯥꯗꯨ ꯎꯃꯪꯗ ꯆꯪꯈ꯭ꯔꯕ ꯖꯥꯠꯂꯥ?" "ꯆꯪꯂꯝꯃꯣꯏꯗ, ꯏꯃꯥ꯫ ꯃꯥꯁꯨ ꯈꯪꯕꯅꯤ ꯑꯗꯨꯗ ꯆꯪꯕ ꯌꯥꯗꯦ ꯍꯥꯏꯕ꯫ ꯎꯃꯪꯗꯨꯗ ꯀꯅꯥꯝꯇ ꯆꯪꯕꯁꯨ ꯅꯠꯇꯦ꯫" "ꯏꯃꯥ ꯆꯤꯡꯅꯩ꯫ ꯏꯆꯥ ꯃꯉꯥꯜꯗꯤ ꯑꯣꯏꯗꯕ ꯉꯥꯡꯗꯕꯅꯤ꯫ ꯑꯩꯅ ꯍꯪꯕꯗ ꯎꯃꯪꯗ ꯆꯠꯅꯤ ꯍꯥꯏꯔꯝꯕꯅꯤ꯫ ꯃꯣꯏ ꯎꯃꯪꯗꯨꯗ ꯆꯠꯂꯝꯕꯅꯤ꯫ ꯑꯃꯨꯛꯇ ꯎꯃꯪꯗ ꯊꯤꯁꯤꯔꯥ? ꯅꯅꯥꯎ ꯅꯨꯄꯥꯅ ꯍꯜꯂꯛꯇ꯭ꯔꯤꯕꯁꯦ ꯌꯨꯝ ꯑꯁꯤꯗ ꯅꯨꯃꯤꯠ ꯀꯌꯥꯅꯤ ꯁꯨꯔꯦ꯫ ꯏꯃꯥ, ꯏꯃꯥ ꯂꯩꯕ ꯉꯝꯗ꯭ꯔꯦ꯫ ꯋꯥꯈꯜꯁꯤ ꯌꯥꯝ ꯋꯥꯏꯅꯦ꯫ ꯑꯗꯨꯝꯅ ꯀꯞꯀꯅꯨ ꯏꯃꯥ꯫ ꯅꯆꯥ ꯌꯦꯡꯕ ꯉꯝꯗꯦ꯫ ꯎꯃꯪꯗ ꯆꯪꯂꯒ ꯑꯩ ꯊꯤꯔꯁꯨ ꯊꯤꯔꯒꯦ꯫ ꯅꯪ ꯅꯇꯣꯝꯇ ꯆꯪꯕꯗꯤ ꯌꯥꯔꯣꯏ꯫ ꯃꯐꯝꯗꯨꯒꯤ ꯃꯔꯝꯗ ꯅꯪꯅ ꯍꯦꯟꯅ ꯈꯪꯂꯤꯕꯅꯤ꯫ ꯃꯐꯝꯗꯨꯗ ꯆꯪꯈꯤꯕ ꯅꯨꯄꯥ ꯑꯃꯠꯇ ꯍꯤꯡꯅ ꯊꯣꯛꯂꯛꯄ ꯅꯠꯇꯦ꯫ ꯈꯦꯂꯣꯏꯒꯤ ꯂꯩꯐꯝꯅꯤ꯫ ꯑꯍꯩꯕ ꯀꯅꯥ ꯇꯥꯟꯅꯗꯨꯅ ꯑꯃꯨꯛꯇ ꯊꯤꯁꯤ꯫ ꯑꯗꯨꯕꯨ ꯅꯅꯥꯎ ꯅꯨꯄꯥꯗꯤ ꯍꯤꯡꯂꯝꯅꯤ ꯍꯥꯏꯕ ꯏꯃꯥ ꯊꯥꯖꯗꯦ꯫" ꯑꯁꯨꯝꯅ ꯈꯟꯅꯔꯕ ꯃꯇꯨꯡ ꯃꯥꯏꯕ ꯃꯥꯏꯕꯤ ꯇꯥꯟꯅꯗꯨꯅ ꯃꯆꯥ ꯇꯣꯝꯕꯕꯨ ꯊꯤꯕ ꯍꯧꯔꯛꯏ꯫ ꯃꯥꯏꯕ ꯂꯨꯋꯥꯡ, "ꯑꯁ, ꯏꯆꯦ, ꯑꯩꯅꯦ ꯀꯅꯥ ꯅꯠꯇꯕꯒꯤ ꯂꯥꯛꯂꯕ ꯏꯁꯥꯁꯤ ꯃꯐꯝꯁꯤꯗ ꯆꯪꯕꯒ ꯊꯨꯛ ꯂꯥꯎꯏ, ꯀꯤꯗꯤ ꯀꯤꯀꯣ ꯑꯩ꯫ ꯃꯣꯏꯕꯨꯡꯁꯤ ꯍꯦꯛꯇ ꯈꯣꯡꯕ ꯍꯧꯔꯒꯦ꯫ ꯍꯩ, ꯅꯣꯏ ꯃꯆꯣꯏ ꯃꯆꯣꯏ ꯆꯠꯈꯤꯅꯨꯀꯣ꯫" "ꯏꯃꯥꯒꯤ ꯌꯥꯏꯐ, ꯅꯪꯕꯨ ꯀꯥꯏꯗ ꯂꯩꯒꯦ? ꯀꯨꯏꯔꯦ ꯏꯆꯥꯒꯤ ꯁꯛꯇꯝ ꯎꯗꯕ꯫" ꯄꯨꯔꯦꯜ, "ꯏꯃꯥ, ꯁꯦ, ꯑꯗꯨꯝꯅ ꯀꯞꯀꯅꯨ, ꯅꯁꯥ ꯋꯥꯁꯤꯜꯂꯛꯀꯅꯤ꯫" ꯂꯨꯋꯥꯡ, "ꯅꯪꯅ ꯑꯗꯨꯝꯅ ꯀꯞꯂꯕꯗꯤ ꯍꯦꯂꯣꯏꯒ ꯂꯣꯏꯅ ꯈꯪꯗꯅ ꯆꯦꯟꯈꯤꯕ ꯇꯥꯔꯦ꯫ ꯑꯗꯨꯝꯅ ꯀꯞꯀꯅꯨꯅꯦꯍꯦ꯫ ꯏꯆꯥꯒꯁꯤ ꯁ꯭ꯋꯥꯏ ꯁ꯭ꯋꯥꯏ ꯂꯥꯎꯈꯩ ꯂꯥꯛꯏꯁꯤꯗ꯫" ꯍꯦꯂꯣꯏ ꯑꯍꯜ, "ꯏꯁꯥꯁꯤ ꯀꯩꯅꯣꯝ ꯇꯧꯔꯦꯗ꯫ ꯃꯈꯣꯜꯁꯤ ꯇꯥꯕ ꯉꯝꯗ꯭ꯔꯦ꯫ ꯎꯃꯪꯁꯤꯗ ꯇꯥꯏꯕꯪ ꯃꯤꯑꯣꯏ ꯀꯅꯥ ꯆꯪꯂꯛꯄ ꯃꯥꯜꯂꯦ꯫ ꯁꯤꯗꯤ ꯂꯩꯕ ꯉꯝꯗ꯭ꯔꯦ꯫ ꯏꯅꯥꯎ, ꯏꯅꯥꯎꯁꯥ, ꯂꯥꯛꯑꯣ꯫ ꯑꯁ, ꯃꯈꯣꯜꯁꯤꯅ ꯀꯩꯅꯣꯝ ꯇꯧꯔꯦ ꯏꯁꯥꯁꯦ꯫" ꯑꯁꯨꯝ ꯊꯤꯔꯛꯄꯗ ꯌꯥꯏꯐꯅ ꯎ ꯄꯥꯝꯕꯤ ꯑꯃꯒꯤ ꯃꯈꯣꯡꯗ ꯇꯥꯔꯒ ꯂꯩꯔꯤꯕꯗꯨ ꯊꯦꯡꯅꯔꯦ꯫ ꯂꯨꯋꯥꯡ, "ꯑꯥꯗ ꯇꯥꯔꯒ ꯂꯩꯔꯤꯕꯁꯤꯕꯨ ꯃꯤ ꯅꯠꯇ꯭ꯔꯅꯦꯍꯦ?" "ꯃꯤꯅꯤꯗ꯫ ꯀꯔꯤ ꯃꯇꯧ ꯀꯧꯕꯒꯦ? ꯏꯃꯥꯒꯤ ꯌꯥꯏꯐ, ꯏꯃꯥꯒꯤ ꯏꯕꯨꯡꯉꯣ, ꯏꯃꯥꯒꯤ ꯌꯥꯏꯐ, ꯋꯥꯈꯜ ꯇꯥꯔꯣꯁꯦ꯫ ꯀꯔꯤꯒꯤ, ꯀꯔꯤꯅꯣ ꯏꯆꯥꯒꯤ ꯐꯤꯕꯝ ꯑꯁꯤꯕꯣ? ꯏꯃꯥꯗꯤ ꯃꯥꯡꯂꯦꯗꯅ꯫" ꯂꯨꯋꯥꯡꯅ, "ꯁꯤꯗꯤ ꯁꯤꯗ꯭ꯔꯤ ꯃꯥꯜꯂꯦ꯫ ꯑꯩꯗꯤ ꯁꯤꯔꯝꯂꯗ꯭ꯔꯥ ꯈꯜꯂꯨꯕꯅꯤ꯫ ꯁꯦ, ꯁꯦ, ꯑꯃꯨꯛꯇ ꯀꯞꯅ ꯂꯥꯎꯅꯈꯤꯅꯨ꯫ ꯑꯩꯅ ꯑꯃꯨꯛꯇ ꯌꯦꯡꯒꯦ꯫ ꯐꯤꯕꯝ ꯑꯁꯤꯗꯗꯤ ꯀꯌꯥ ꯊꯥꯖꯗꯦ꯫ ꯑꯦ, ꯁꯤꯗꯤ ꯀꯃꯥꯏꯅ ꯇꯧ? ꯍꯦꯂꯣꯏꯅ ꯀꯨꯏꯅ ꯆꯦꯜꯂꯨꯔꯦꯅꯦ꯫ ꯍꯦꯂꯣꯏ ꯑꯇꯣꯝꯕꯤꯅ ꯍꯦꯂꯣꯏ ꯑꯇꯣꯝꯕꯤꯒ ꯅꯨꯡꯁꯤ ꯃꯔꯤꯁꯨ ꯊꯝꯂꯨꯔ ꯃꯥꯜꯂꯦ꯫ ꯑꯥꯏ, ꯂꯪꯊꯣꯛꯄꯤꯔꯝꯂ ꯃꯥꯜꯂꯦꯅꯦ꯫ ꯂꯣꯏꯗꯧꯔꯤꯗ ꯁꯤꯗꯤ꯫ ꯂꯪꯊꯣꯛꯄꯤꯔꯝꯕꯗꯒꯤ ꯑꯁꯨꯝꯅ ꯂꯩꯕ ꯃꯥꯜꯂꯦ꯫ ꯀꯅꯥ ꯂꯩ? ꯑꯃꯨꯛꯇ ꯌꯨꯝꯗ ꯄꯨꯁꯤ ꯍꯥꯟꯅ꯫ ꯃꯐꯝ ꯑꯁꯤ ꯂꯩꯕꯁꯦ ꯑꯩꯅꯦ ꯏꯁꯥꯁꯤ ꯃꯔꯦꯡ ꯃꯔꯦꯡ ꯆꯠꯂꯦ꯫" ꯌꯥꯏꯐꯕꯨ ꯃꯌꯨꯝꯗ ꯄꯨꯔꯛꯇꯨꯅ ꯀꯟꯅ ꯌꯦꯡꯂꯝꯃꯤ꯫ ꯆꯥꯗ ꯊꯛꯇꯕꯒꯤ ꯃꯌꯥꯡ ꯏꯀꯪ ꯀꯪꯂꯕ ꯃꯆꯥꯒꯤ ꯁꯛꯇꯝꯗꯨ ꯎꯕꯗ ꯃꯃꯥ ꯑꯣꯏꯕꯤ ꯃꯥꯗꯤ ꯀꯥꯏꯔꯦꯗꯣ ꯊꯃꯣꯏꯗꯨ ꯃꯆꯦꯠ ꯇꯥꯅ꯫ ꯊꯣꯝꯕ ꯑꯃꯗꯤ ꯃꯉꯥꯜꯗꯤ ꯊꯤꯕ ꯌꯥꯕ ꯊꯤꯔꯁꯨ ꯐꯪꯈꯤꯗ꯭ꯔꯦ꯫ ꯂꯨꯋꯥꯡꯅ, "ꯑꯁ, ꯁꯤꯗꯤ ꯀꯔꯝꯍꯥꯏꯅ ꯇꯧꯅꯤ? ꯈꯔ ꯉꯜꯂꯤꯉꯩꯗ ꯊꯦꯡꯅꯔꯝꯂꯕꯗꯤ ꯀꯟꯕ ꯌꯥꯕ꯫ ꯁꯤꯗꯤ ꯑꯩꯅ ꯉꯝꯗꯧ ꯃꯥꯟꯗ꯭ꯔꯦꯕꯣ꯫" ꯉꯥꯏꯍꯥꯛꯀꯤ ꯃꯇꯨꯡꯗ ꯌꯥꯏꯐ ꯋꯥꯈꯜ ꯇꯥꯔꯛꯏ꯫ ꯋꯥꯈꯜ ꯂꯥꯛꯂꯦ ꯍꯥꯏꯕꯒꯤ ꯋꯥꯅꯤ, ꯇꯥꯏꯕꯪ ꯋꯥꯈꯜ ꯇꯥꯕꯗꯤ ꯅꯠꯇꯦ꯫ ꯑꯄꯣꯛꯄꯤ ꯃꯃꯥꯕꯨ ꯈꯪꯕ ꯅꯠꯇ꯭ꯔꯤ꯫ ꯑꯩꯅ ꯂꯩꯁꯤ ꯀꯥꯏꯗꯅꯣ? ꯑꯩꯕꯨ ꯐꯥꯒꯅꯨ, ꯑꯩꯕꯨ ꯐꯥꯒꯅꯨ, ꯑꯩꯕꯨ ꯊꯥꯗꯣꯛ꯫ ꯀꯩꯒꯤꯅꯣ ꯅꯣꯏꯅ ꯑꯩ ꯐꯥꯔꯤꯁꯦ? ꯀꯨꯁꯨꯝꯗꯤ? ꯀꯨꯁꯨꯝ? ꯑꯩ ꯀꯤ, ꯁꯦ, ꯑꯩꯕꯨ ꯐꯥꯒꯅꯨ꯫ ꯅꯣꯏ ꯀꯅꯥ ꯀꯅꯥꯅꯣ? ꯑꯩ ꯆꯠꯀꯦꯁꯦ, ꯑꯩ ꯆꯠꯀꯦ꯫ ꯑꯩ ꯁꯤꯗ ꯂꯩꯅꯤꯡꯗꯦ꯫ ꯏꯃꯥꯒꯤ ꯏꯕꯨꯡꯉꯣ, ꯀꯔꯤꯅꯣ ꯏꯆꯥꯅ ꯇꯧꯔꯤꯕ ꯐꯤꯕꯝ ꯑꯁꯤꯕꯣ? ꯏꯃꯥꯗꯤ ꯃꯥꯡꯂꯦꯗꯅ, ꯏꯃꯥꯗꯤ ꯂꯣꯏꯔꯦꯗꯅ꯫ ꯅꯃꯥ ꯑꯩ ꯐꯥꯎ ꯈꯪꯗ꯭ꯔꯕ꯭ꯔꯣ? ꯑꯩꯁꯦ ꯅꯪꯒꯤ ꯅꯃꯥꯅꯦ, ꯅꯪꯒꯤ ꯅꯃꯥ꯫ ꯀꯗꯥꯏꯗ ꯆꯠꯀꯦ ꯍꯥꯏꯕꯅꯣ? ꯏꯆꯥ ꯆꯠꯄ ꯌꯥꯔꯣꯏꯌꯦ꯫ ꯑꯩ ꯅꯪ ꯈꯪꯗꯦ, ꯑꯩ ꯅꯪ ꯈꯪꯗꯤꯌꯦ꯫ ꯑꯩ ꯌꯥꯝ ꯋꯥꯔꯦꯕ ꯁꯦ, ꯊꯥꯗꯣꯛꯑꯣꯕ ꯁꯦ꯫ ꯏꯃꯥꯒꯤ ꯄꯨꯔꯦꯟ, ꯅꯅꯥꯎ ꯅꯨꯄꯥꯁꯦ ꯑꯃꯨꯛꯇ ꯇꯥꯟꯅꯔꯨꯁꯨ꯫ ꯀꯗꯥꯏꯗꯅꯣ ꯃꯥꯅ ꯆꯦꯟꯈ꯭ꯔꯤꯕꯁꯤꯕꯣ? ꯏꯃꯥꯒꯤ ꯌꯥꯏꯐ, ꯏꯃꯥꯗꯤ ꯃꯥꯡꯂꯦꯗꯅ꯫ ꯀꯔꯤꯅꯣ ꯏꯆꯥꯅ ꯇꯧꯔꯝꯂꯤꯕ ꯐꯤꯕꯝ ꯑꯁꯤꯕꯣ? ꯏꯃꯥꯗꯤ ꯃꯥꯡꯂꯦꯗꯅ, ꯃꯥꯡꯉꯦ꯫ ꯑꯄꯣꯛꯄꯤ ꯅꯃꯥ ꯑꯩꯕꯨ ꯅꯪ ꯈꯪꯗ꯭ꯔꯕꯣ? ꯍꯥꯏꯅꯔꯝꯃꯤ ꯃꯤꯌꯥꯝꯅ ꯌꯥꯏꯐꯒꯤ ꯃꯔꯝꯗ꯫ ꯀꯔꯝꯅꯗꯤ ꯍꯥꯏꯅꯔꯣꯏ, ꯈꯨꯜ ꯑꯃ, ꯂꯩꯀꯥꯏ ꯑꯃ ꯂꯩꯔꯕꯗꯤ ꯃꯤꯋꯥ ꯉꯥꯡꯅꯖꯅꯤꯡꯕ ꯃꯤꯁꯨ ꯑꯗꯨꯝ ꯂꯩꯇꯕ ꯅꯠꯇꯦ꯫ ꯃꯁꯥꯅ ꯇꯥꯕ ꯍꯥꯏꯅꯕ ꯉꯥꯡꯅꯕ, ꯈꯔ ꯑꯃꯅ ꯐꯅ ꯍꯥꯏꯕꯤ, ꯈꯔ ꯑꯃꯅ ꯊꯤꯅ ꯉꯥꯡꯅꯔꯤ꯫ ꯃꯦꯝꯆꯥꯅ, "ꯀꯔꯤꯌꯦ, ꯂꯩꯃꯒꯤ ꯃꯆꯥ ꯑꯇꯣꯝꯕꯗꯣ? ꯑꯗꯣ ꯍꯦꯂꯣꯏꯅ ꯆꯦꯜꯂꯨꯕꯗꯒꯤ ꯉꯥꯎꯇ꯭ꯔꯪ ꯐꯩꯇ꯭ꯔꯪ ꯇꯧꯗꯅ ꯂꯩꯔꯦ ꯍꯥꯏꯅꯦ꯫ ꯑꯣ, ꯃꯃꯥꯕꯨ ꯃꯁꯛ ꯈꯪꯗ꯭ꯔꯦ ꯍꯥꯏꯅꯦ꯫" ꯁꯅꯥꯅ, "ꯑꯣ, ꯃꯃꯥꯗ ꯃꯤꯅꯝꯂꯝꯂꯒꯅꯦ ꯆꯠꯄ ꯑꯣꯏꯔ ꯃꯥꯜꯂꯦ꯫ ꯀꯔꯤ ꯊꯕꯛ ꯁꯨꯕ ꯆꯠꯂꯤꯅꯤ ꯍꯥꯏꯔꯒ ꯆꯠꯄ ꯑꯣꯏꯔ ꯃꯥꯜꯂꯦ꯫ ꯑꯁꯤꯅꯤ, ꯑꯍꯜ ꯂꯃꯟꯗ ꯃꯤꯅꯝꯂꯒ ꯆꯠꯄꯁꯦ ꯐꯠꯇꯦ ꯑꯗꯣ꯫ ꯃꯃꯥ ꯃꯥꯅꯗꯤ ꯆꯠꯇꯅꯕ ꯐꯅ ꯍꯥꯏꯖ ꯃꯥꯜꯂꯤ꯫ ꯂꯝꯀꯦꯠ ꯂꯝꯍꯥꯏꯔꯒ ꯆꯠꯄ ꯑꯣꯏꯔ ꯃꯥꯜꯂꯤ꯫ ꯂꯝꯀꯦꯠ ꯂꯝꯍꯥꯏꯔꯒ ꯆꯠꯄꯅꯕꯨ ꯀꯌꯥꯝ ꯐꯅꯤꯒꯦ? ꯁꯤꯍꯧꯗ꯭ꯔꯤꯗꯨ ꯐꯩ꯫ ꯆꯪꯕ ꯌꯥꯗ꯭ꯔꯦ ꯈꯪꯂꯕ ꯃꯐꯝ ꯑꯗꯨꯗ ꯀꯔꯤꯒꯤ ꯆꯪꯂꯨꯔꯤꯅꯣ ꯍꯥꯏꯕꯅꯤꯗ꯫ ꯑꯣ, ꯃꯥꯒ ꯆꯠꯃꯤꯟꯅꯕ ꯃꯇꯥꯎ ꯑꯅꯤꯗꯨꯁꯨ ꯑꯗꯨꯝ ꯃꯐꯝ ꯈꯪꯗ꯭ꯔ ꯃꯥꯜꯂꯦ꯫ ꯍꯦꯂꯣꯏ ꯂꯩ ꯈꯪꯂꯕ ꯃꯐꯝ ꯑꯗꯨꯗ ꯆꯪꯉꯤꯅꯦ꯫ ꯅꯨꯡꯕꯨꯗꯤ ꯅꯨꯡꯉꯥꯏꯇꯦ, ꯃꯇꯧ ꯑꯗꯣ ꯌꯦꯡꯍꯩꯗ꯭ꯔꯦꯕ ꯇꯧꯔꯤꯗꯣ꯫" ꯁꯅꯥꯅ, "ꯊꯕꯛꯇꯤ ꯁꯨꯅꯤꯡꯗꯦ꯫ ꯑꯁ, ꯅꯨꯡꯗꯤ ꯅꯨꯡꯉꯥꯏꯇꯦ꯫ ꯍꯥꯟꯅꯗꯒꯤ ꯃꯤꯌꯥꯝꯅ ꯍꯦꯂꯣꯏꯅ ꯆꯦꯟꯕꯁꯦ ꯍꯥꯏꯅꯗꯥꯏꯅꯦ, ꯉꯥꯎꯏꯗꯅ ꯀꯟꯕ ꯉꯝꯗꯦ ꯍꯥꯏꯕꯅꯤ꯫ ꯈꯪꯗꯦ, ꯈꯪꯗꯦ, ꯏꯆꯦ ꯂꯩꯃꯒꯤ ꯃꯇꯧ ꯑꯗꯨꯗꯗꯤ ꯅꯨꯡꯉꯥꯏꯇꯦ ꯇꯧꯔꯤꯁꯦ꯫" ꯃꯆꯥꯏ ꯃꯇꯧ ꯎꯕꯗ ꯃꯃꯥ ꯑꯣꯏꯕꯤ ꯃꯥꯒꯤ ꯊꯃꯣꯏꯁꯨ ꯃꯆꯦꯠ ꯇꯥꯅ ꯀꯥꯏꯔꯦ꯫ "ꯏꯃꯥꯒꯤ ꯌꯥꯏꯐ, ꯁꯦ, ꯅꯌꯥꯡꯗꯣ ꯌꯥꯝ ꯀꯪꯁꯤꯜꯂꯦ, ꯆꯥꯛꯁꯤ ꯆꯥꯅꯕ ꯈꯔ ꯇꯧꯁꯤꯁꯦ꯫" "ꯄꯨꯁꯤꯜꯂꯛꯀꯅꯨ꯫ ꯀꯩꯅꯣ ꯁꯤꯕꯣ? ꯑꯩ ꯍꯩꯅꯗꯦ, ꯑꯩ ꯍꯩꯅꯗꯦꯕ꯫" "ꯆꯥꯛꯅꯦ ꯁꯤ, ꯆꯥꯛ꯫ ꯀꯔꯤꯅꯣ ꯅꯪꯅ ꯆꯥꯔꯤꯕꯗꯨꯕꯣ? ꯑꯁ, ꯂꯩꯇꯨꯝꯁꯤꯕꯨ ꯀꯅꯥꯅ ꯆꯥꯅꯒꯦ? ꯏꯆꯥꯒꯤ ꯁꯛꯇꯝꯁꯦ ꯀꯌꯥꯝ ꯀꯨꯏꯅ ꯌꯦꯡꯗꯨꯅ ꯂꯩꯈꯣ ꯍꯥꯏꯕꯅꯣ ꯏꯃꯥꯕꯨ? ꯅꯪꯕꯨ ꯋꯥꯈꯜ ꯇꯥꯔꯨꯕ ꯀꯩꯗꯧꯒꯦ?" ꯌꯥꯏꯐ ꯃꯃꯥꯕꯨ ꯏꯟꯗꯨꯅ ꯆꯦꯟꯈꯤ꯫ "ꯑꯩ ꯅꯣꯏ ꯀꯅꯥꯅꯣ ꯈꯪꯗꯦ꯫ ꯀꯩꯒꯤꯅꯣ ꯅꯣꯏꯅ ꯑꯩ ꯐꯥꯔꯤꯁꯦ? ꯑꯩ ꯅꯣꯏ ꯀꯤ, ꯑꯩ ꯅꯣꯏ ꯀꯤ꯫" "ꯏꯃꯥꯒꯤ ꯄꯨꯔꯦꯜ, ꯅꯪꯕꯨ ꯀꯥꯏꯗ ꯂꯩꯒꯦ? ꯅꯅꯥꯎ ꯅꯨꯄꯥꯁꯤ ꯆꯦꯟꯈ꯭ꯔꯦ, ꯑꯝꯇ ꯐꯥꯖꯤꯜꯂꯣ꯫" ꯑꯁꯨꯝꯅ ꯌꯥꯏꯐ ꯃꯄꯨꯟꯁꯤ ꯆꯨꯞꯄ ꯉꯥꯎꯔꯒ ꯂꯩꯈ꯭ꯔꯦ꯫ ꯃꯃꯥ ꯑꯣꯏꯕꯤꯗ ꯃꯤꯅꯝꯂꯝꯗꯨꯅ ꯆꯠꯂꯨꯕꯒꯤ ꯍꯦꯂꯣꯏ ꯊꯤꯕ ꯆꯠꯂꯨꯕ꯭ꯔꯥ ꯍꯥꯏꯕꯕꯨ ꯗꯁꯥ ꯇꯥꯗꯨꯅ ꯉꯥꯎꯅ ꯐꯩꯅ ꯂꯩꯈ꯭ꯔꯦ꯫